ꯑꯍꯥꯟꯕꯃꯛꯇꯗ ꯃꯌꯥꯝꯕꯨ ꯇꯥꯏꯝꯁ ꯏꯟꯇꯔꯇꯦꯟꯃꯦꯟ ꯁꯤꯔꯤꯁꯀꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯉꯁꯤꯁꯨ ꯃꯌꯥꯝꯒꯤꯗꯃꯛꯇ ꯑꯅꯧꯕ ꯋꯥꯔꯤ ꯑꯃꯃꯨꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯍꯦꯔꯣ ꯃꯆꯥ꯫ ꯋꯥꯔꯤ ꯑꯁꯤꯕꯨ ꯈꯨꯠ ꯊꯥꯕꯤꯔꯛꯄꯅ ꯌꯥꯏꯐꯕꯤ ꯁꯣꯏꯔꯥꯝ꯫ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤ ꯌꯥꯎꯔꯕꯁꯨ, ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯗꯨꯅ ꯑꯁꯣꯏ ꯁꯣꯏꯗ ꯀꯃꯦꯟ ꯕꯣꯛꯁꯇ ꯊꯝꯕꯤꯔꯝꯃꯨ꯫ ꯍꯧꯖꯤꯛ ꯇꯥꯕꯤꯔꯁꯤ ꯌꯥꯏꯐꯕꯤ ꯁꯣꯏꯔꯥꯝꯒꯤ ꯍꯦꯔꯣ ꯃꯆꯥ ꯑꯍꯥꯟꯕ ꯇꯥꯡꯀꯛ꯫ ꯆꯥꯎꯔꯕ ꯍꯣꯜ ꯑꯗꯨꯒꯤ ꯃꯌꯥꯏꯗ ꯁꯥꯔꯤꯕ ꯄꯤꯛꯇꯛ ꯇꯧꯕ ꯁ꯭ꯇꯦꯖ ꯑꯗꯨꯒꯤ ꯃꯌꯥꯏꯗ ꯂꯦꯞꯇꯨꯅ ꯅꯨꯡꯁꯤꯕ ꯁꯨꯔꯗ ꯅꯨꯡꯁꯤꯕ ꯈꯣꯟꯖꯦꯜꯒ ꯂꯣꯏꯅꯅ ꯃꯑꯣꯡ ꯇꯥꯅ ꯁꯛꯂꯤꯕ ꯏꯁꯩꯗꯣ ꯃꯌꯥꯝ ꯍꯔꯥꯎ ꯍꯔꯥꯎ ꯆꯣꯡꯐꯟ ꯇꯧꯗꯨꯅ ꯌꯦꯡꯂꯤ꯫ ꯅꯨꯄꯤ ꯃꯆꯥ ꯏꯟꯈꯠꯂꯛꯄ ꯈꯔꯅ, ꯏꯟꯈꯠꯂꯛꯄ ꯍꯥꯏꯁꯤꯗꯤ ꯂꯥꯡꯕ ꯄꯥꯝꯖꯕ ꯃꯇꯝꯅꯤ꯫ ꯑꯗꯨꯒꯤꯁꯨ ꯃꯊꯛꯇ ꯁꯛꯇ ꯆꯨꯗ ꯁꯕꯥꯟꯗ ꯑꯋꯥꯠꯄ ꯑꯃꯠꯇ ꯂꯩꯇ꯭ꯔꯕ ꯃꯤꯁꯛ ꯑꯃꯅ ꯏꯁꯩ ꯁꯛꯄ ꯍꯥꯏꯁꯤꯗꯤ ꯅꯨꯄꯤ ꯃꯆꯥꯁꯤꯡꯒꯤ ꯏꯔꯥꯡ ꯇꯧꯐꯝꯅꯤ꯫ ꯄꯨꯝꯅꯃꯛ ꯁꯥꯎꯔꯨꯕ ꯌꯥꯕ ꯅꯠꯇꯦ, ꯁꯥꯎꯐꯝ ꯆꯥꯗꯦ꯫ ꯅꯨꯄꯥ ꯃꯆꯥ ꯑꯗꯨꯁꯨ ꯅꯣꯛꯃꯤ ꯅꯣꯛꯃꯤꯕ ꯈꯣꯟꯊꯣꯛꯇ ꯁꯛꯂꯤ ꯏꯁꯩ ꯑꯗꯨꯁꯨ꯫ ꯃꯥꯡꯗ ꯏꯪꯅ ꯂꯦꯝꯅ ꯂꯝꯉꯥꯟꯅ ꯐꯝꯂꯤꯕꯤ ꯅꯨꯄꯤ ꯑꯗꯨꯗ ꯌꯦꯡꯗꯨꯅ ꯃꯤꯠꯐꯝ ꯍꯧꯅꯤꯡꯗꯕ ꯁꯛꯇꯝꯅꯤ ꯃꯥꯡꯗ ꯂꯩꯔꯤꯕ ꯁꯛꯇꯝ ꯑꯁꯤ꯫ ꯑꯗꯨꯃꯛꯅ ꯃꯤꯠ ꯆꯣꯏꯊꯣꯛꯄ ꯉꯝꯗꯕꯅꯤ꯫ ꯏꯁꯩ ꯁꯛꯄ ꯂꯣꯏꯔꯒ ꯀꯨꯝꯊꯔꯛꯄꯗꯗꯤ ꯅꯨꯄꯤ ꯃꯌꯥꯝꯅ ꯁꯧ ꯁꯥꯕꯅꯤ꯫ "ꯕ꯭ꯔꯣ, ꯐꯣꯇꯣ ꯑꯝꯇ ꯀꯥꯞꯃꯤꯟꯅꯁꯦ꯫" "ꯗꯗꯥ, ꯑꯩꯒꯁꯨ꯫" ꯅꯨꯄꯥꯗꯨꯁꯨ ꯍꯣꯏ ꯍꯥꯏꯒꯨꯝ ꯃꯉꯛꯇꯨ ꯅꯣꯝꯃꯤ꯫ ꯍꯦꯛ ꯌꯦꯡꯕꯗ ꯃꯁꯛꯇꯣ ꯒ꯭ꯌꯥꯟ ꯌꯥꯝ ꯇꯥꯕ, ꯏꯪ ꯇꯞꯄ ꯃꯥꯜꯂꯤ꯫ ꯃꯥꯒꯤ ꯁꯛꯇꯝꯗꯣ ꯎꯕꯗ ꯀꯅꯥꯅꯁꯨ ꯃꯥꯕꯨ ꯂꯦꯝꯃꯤ ꯍꯥꯏꯗꯕ ꯌꯥꯎꯗꯦ꯫ ꯃꯄꯥꯟ ꯊꯣꯡꯒꯤ ꯁꯛꯐꯝꯗ ꯏꯪꯂꯁꯨ ꯃꯅꯨꯡꯗ ꯀꯔꯤ ꯐꯤꯕꯝ ꯂꯩꯔꯤ ꯍꯥꯏꯕꯗꯤ ꯃꯤꯠꯅ ꯎꯕ ꯅꯠꯇꯕꯅꯤꯅ ꯈꯪꯗ꯭ꯔꯦ꯫ "ꯚꯥꯏ, ꯌꯥꯏ ꯂꯥꯛꯑꯣ꯫ ꯁꯣꯝꯗ ꯑꯃꯗꯣ ꯍꯟꯈꯤꯕꯅ ꯍꯥꯟ ꯇꯥꯔꯦ꯫ ꯅꯪꯒꯤꯗꯪ ꯈꯟꯕꯗꯣ ꯇꯧꯅꯨ꯫" ꯅꯨꯄꯥꯗꯨꯁꯨ ꯅꯣꯛꯐꯦꯠ ꯇꯧꯗꯨꯅ ꯃꯐꯝ ꯑꯗꯨꯗꯒꯤ ꯊꯣꯛꯈ꯭ꯔꯦ꯫ ꯂꯩꯁꯥꯕꯤꯁꯤꯡꯗꯣ ꯅꯣꯛꯃꯤ ꯅꯣꯛꯃꯤ ꯂꯩꯍꯧꯏ꯫ "ꯑꯣꯏ ꯑꯉꯥꯡ, ꯀꯥꯏꯗꯅꯣ?" ꯕꯦꯂꯤꯛ ꯅꯣꯛꯃꯤ ꯅꯣꯛꯃꯤ ꯇꯧꯅ, "ꯅꯨꯡꯁꯤꯕꯤ, ꯅꯅꯝꯃ ꯊꯤꯔꯨꯒꯦꯅꯦ꯫" ꯊꯣꯏ ꯄꯩꯅ ꯌꯦꯡꯗꯨꯅ, "ꯅꯥꯎ, ꯅꯪ ꯆꯩ ꯆꯥꯅꯤꯡꯗ꯭ꯔꯗꯤ ꯍꯥꯏꯔꯛꯑꯣ꯫ ꯈꯝꯍꯟꯕꯤꯒ ꯇꯧꯔꯤꯔꯣ? ꯊꯨꯅ ꯂꯥꯛꯀꯦ꯫" "ꯌꯥꯔꯦ, ꯅꯨꯄꯤꯔ ꯅꯨꯄꯥꯔ ꯈꯪꯗꯕ꯫" "ꯑꯗꯨꯕꯨꯗꯤ ꯍꯌꯦꯡꯋꯥꯏ ꯈꯪꯂꯛꯀꯅꯤꯗ꯫" ꯊꯣꯏ ꯃꯅꯥꯎꯗ ꯑꯣꯟꯁꯤꯟꯗꯨꯅ, "ꯅꯥꯎ, ꯅꯪ ꯕꯕꯥꯗ ꯍꯥꯏꯗꯣꯛꯀꯦ ꯈꯪꯉꯤ꯫" ꯉꯥꯟꯕꯅ, "ꯀꯨꯏꯔꯣꯏ ꯕꯆꯩ, ꯐꯠ ꯂꯥꯛꯀꯦ꯫" "ꯄꯥꯈꯪ ꯁꯥꯗꯅ ꯌꯥꯝ ꯆꯠꯅꯤꯡꯕ꯭ꯔꯥ ꯅꯪ?" ꯉꯥꯟꯕ ꯇꯨꯃꯤꯟ ꯂꯦꯞꯂꯤꯕ ꯅꯨꯄꯤꯗꯨꯗ ꯑꯣꯟꯁꯤꯟꯗꯨꯅ, "ꯅꯨꯄꯤ, ꯑꯝꯇ ꯍꯥꯏꯕꯤꯌꯨꯕ꯫ ꯃꯁꯤ ꯌꯦꯡꯉꯨꯅꯦ꯫ ꯅꯆꯦꯗ ꯑꯗꯨꯒꯨꯝꯕ ꯋꯥꯉꯥꯡ ꯁꯉꯥꯡꯗꯣ ꯇꯧꯍꯩꯗꯦꯅꯦ꯫ ꯏꯆꯦ ꯑꯣꯏꯔꯁꯨ ꯂꯧꯔꯗꯤ ꯗꯗꯥꯗꯒꯤ ꯍꯦꯜꯂꯣꯏꯀꯣ꯫" "ꯍꯩ, ꯃꯤꯅ ꯍꯪꯉꯤꯁꯤ ꯈꯨꯝꯗꯦ꯫ ꯉꯁꯥꯏꯗꯩ ꯍꯥꯏꯔꯤꯁꯦ ꯀꯩ ꯑꯣꯏꯅ ꯈꯜꯂꯨꯔꯒꯦ?" ꯊꯣꯏ ꯔꯤꯆꯥꯔꯗꯇ ꯑꯣꯟꯁꯤꯟꯗꯨꯅ, "ꯔꯤꯆꯥꯔꯗ, ꯅꯣꯏ ꯀꯥꯏ ꯆꯠꯀꯦ ꯍꯥꯏꯕꯅꯣ? ꯃꯤ ꯐꯨꯕ ꯑꯃꯨꯛ ꯆꯠꯇꯣꯏꯔꯣ?" ꯔꯤꯆꯥꯔꯗ ꯏꯪꯅ, "ꯆꯦ, ꯇꯤꯖꯤ ꯐꯥꯎꯗ ꯌꯧꯔꯨꯒꯦ ꯇꯧꯕꯅꯤ꯫ ꯉꯟꯅ ꯍꯜꯂꯛꯎꯀꯣ, ꯑꯩ ꯉꯥꯏꯔꯝꯗꯣꯏꯅꯤ꯫ ꯏꯊꯟꯇ ꯍꯟꯕ ꯇꯜꯂꯦꯕ꯫" "ꯆꯦ, ꯌꯥꯝ ꯄꯛꯇꯦꯀꯣ, ꯅꯁꯛ ꯈꯨꯊꯤꯗꯨꯒ ꯀꯅꯥꯅ ꯐꯥꯕꯤꯗꯣꯏꯅꯣ?" "ꯍꯣꯔꯦꯟ ꯏꯆꯦ ꯏꯆꯦ ꯍꯥꯏꯗꯅ ꯇꯨꯡ ꯏꯟꯅꯒꯦ ꯍꯥꯏꯕ꯭ꯔꯣ?" ꯉꯥꯟꯕ ꯑꯃꯨꯛ ꯇꯧꯁꯤꯟꯅꯔꯛꯏ꯫ "ꯁꯠ ꯍꯜꯂꯛꯀꯦꯕ, ꯌꯨꯝ ꯍꯜꯂꯝꯈꯤꯅꯨꯀꯣ꯫" ꯁꯛꯁꯤꯗꯤ ꯀꯗꯔꯅ ꯃꯔꯣꯜ ꯑꯃ ꯀꯜꯂꯤꯕ꯫ "ꯅꯅꯥꯎꯒꯤ ꯁꯛꯁꯤꯗꯅꯤꯅꯦ ꯑꯩꯈꯣꯏ ꯅꯨꯄꯤꯅ ꯀꯦꯜꯂꯤꯁꯦ꯫" ꯅꯨꯡꯁꯤ ꯁꯥꯎꯅ ꯆꯩꯊꯠꯂꯛꯏ꯫ "ꯆꯠꯂꯣꯍꯦ, ꯑꯉꯥꯡꯅꯤ ꯀꯥꯏꯅ ꯁꯛꯇꯥꯁꯤꯒ꯫ ꯆꯨꯝꯕ ꯆꯨꯝꯗ꯭ꯔꯣ?" "ꯏꯍꯦ ꯑꯉꯥꯡ, ꯑꯩꯒꯤꯅꯦ ꯈꯪꯅꯖꯕ ꯂꯩꯀꯣ꯫ ꯅꯪꯅ ꯃꯔꯝ ꯑꯣꯏꯔꯒ ꯀꯥꯏꯅꯍꯟꯒꯅꯨ꯫ ꯅꯪꯒꯤ ꯃꯑꯣꯡꯁꯦ ꯃꯥꯅ ꯈꯪꯂꯒ ꯅꯨꯡꯉꯥꯏꯔꯣꯏ꯫" "ꯅꯨꯡꯁꯤꯅꯕ ꯈꯨꯗꯤꯡ ꯊꯨꯡꯅꯒꯅꯤ ꯍꯥꯏꯕ ꯂꯩꯇꯕꯅꯦ꯫ ꯑꯗꯨꯒ ꯕꯦꯕꯤ, ꯅꯪꯗꯤ ꯑꯩꯅ ꯂꯧꯔꯅꯤ꯫" "ꯅꯣꯛꯅꯤꯡꯉꯤꯗ ꯏꯕꯨꯡꯉꯣ꯫ ꯑꯗꯨꯒꯤ ꯋꯥꯈꯜꯗꯨꯗꯤꯅꯦ ꯂꯥꯞꯅ ꯊꯝꯈꯣꯀꯣ꯫" "ꯅꯥꯎ, ꯌꯥꯔꯦ ꯆꯠꯂꯣ, ꯆꯠꯅꯤ ꯍꯥꯏꯗꯣ꯫" "ꯑꯣꯏ ꯅꯨꯄꯤ, ꯗꯗꯥ ꯂꯥꯛꯄ ꯉꯥꯏꯔꯝꯃꯨꯀꯣ꯫ ꯗꯗꯥ ꯐꯠ ꯆꯠꯂꯨꯔꯒ ꯁꯠ ꯂꯥꯛꯀꯦꯀꯣ, ꯀꯨꯏꯔꯣꯏ꯫" ꯃꯤꯠꯆꯤ ꯈꯠꯆꯜꯂꯝꯂꯒ ꯆꯠꯈꯤ꯫ ꯊꯣꯏ ꯁꯥꯎꯅ, "ꯃꯁꯤ ꯑꯉꯥꯡꯁꯤꯗꯤ!" ꯁꯣꯝꯗꯁꯨ ꯅꯨꯄꯥ ꯃꯆꯥ ꯑꯍꯨꯝꯗꯣ ꯆꯠꯅ ꯆꯠꯅ ꯔꯤꯆꯥꯔꯗꯅ, "ꯅꯪꯒꯤ ꯑꯗꯨꯒꯨꯝꯕ ꯋꯥꯉꯥꯡꯗꯨꯅ ꯃꯥꯅ ꯌꯥꯅꯤ ꯍꯥꯏꯕꯗꯤ ꯈꯜꯂꯨꯅꯨ꯫ ꯃꯥꯅ ꯈꯪꯅꯩꯗꯣ ꯊꯤ ꯂꯦꯝꯕꯅꯤ꯫ ꯅꯪꯁꯨ ꯃꯥꯅ ꯂꯦꯝꯂꯤꯕ ꯑꯗꯨꯗꯒꯤꯅꯦ ꯍꯦꯟꯅ ꯂꯦꯝꯁꯤꯜꯂꯣ꯫ ꯆꯦ ꯅꯨꯡꯁꯤꯗꯤ ꯑꯔꯦꯝꯕ ꯅꯨꯄꯥ ꯄꯥꯝꯕ ꯑꯣꯏꯔꯝꯂꯗꯤ ꯀꯅꯥꯅ ꯈꯪ ꯍꯥ? ꯅꯪ ꯑꯃꯨꯛ ꯅꯨꯡꯁꯤꯔꯛꯄꯁꯨ꯫ ꯇꯥꯅꯤꯡꯗꯦꯀꯣ ꯌꯥꯝꯅ꯫" ꯕꯦꯂꯤꯛꯅ, "ꯍꯥꯏꯁꯨ ꯍꯥꯏꯕꯅꯤ, ꯅꯨꯄꯤꯗꯤꯅꯦ ꯃꯥꯕꯨ ꯀꯦꯌꯔ ꯂꯧꯕꯤꯕ ꯌꯥꯝ ꯄꯥꯝꯕꯅꯦ꯫ ꯅꯪꯒꯤ ꯅꯄꯥꯅ ꯊꯝꯂꯤꯕ ꯁꯦꯜꯁꯤꯡꯗꯣ ꯅꯣꯏꯒꯤ ꯅꯆꯥ ꯅꯁꯨꯅ ꯆꯥꯔꯐꯥꯎ ꯂꯣꯏꯕ ꯅꯥꯏꯔꯣꯏ꯫ ꯑꯗꯨꯕꯨ ꯅꯨꯄꯤꯅ ꯄꯥꯝꯗꯕ ꯑꯃ ꯌꯥꯎꯔꯤꯗꯣ ꯈꯜꯂꯣ꯫ ꯑꯩꯈꯣꯏꯗꯤ ꯃꯆꯦꯅ ꯄꯨꯗ꯭ꯔꯨꯞ ꯄꯨꯗ꯭ꯔꯨꯞ ꯀꯦꯜꯂꯤꯕꯅꯤꯗꯅ꯫" ꯉꯥꯟꯕ ꯕꯦꯂꯦꯛꯇ ꯀꯔꯦꯝꯅꯅ ꯅꯣꯛꯁꯤꯜꯂꯤ꯫ "ꯏꯁ, ꯍꯣ ꯁꯛꯇ, ꯂꯤꯂꯤꯄꯨꯠ ꯃꯥꯟꯕꯧ, ꯅꯪꯉꯣꯟꯗꯕꯨ ꯏꯆꯦꯅ ꯄꯥꯝꯕ ꯀꯥꯏ꯫ ꯑꯃꯨꯛꯀꯁꯨ ꯅꯣꯛꯀꯦꯍꯦ꯫" "ꯑꯗꯨꯗꯤ ꯍꯥꯏꯅꯨꯗ, ꯅꯪꯅ ꯇꯥꯋꯔ ꯍꯦꯛ ꯃꯥꯟꯈꯩ ꯋꯥꯡꯁꯤꯜꯂꯦ꯫ ꯆꯥꯡ ꯑꯃꯗ ꯋꯥꯡꯖꯕ ꯑꯩꯉꯣꯟꯗ ꯑꯗꯨꯃꯥꯏꯅ ꯍꯥꯏꯕ꯫ ꯍꯧꯖꯤꯛ ꯑꯩꯅ FIR ꯄꯥꯜꯂꯗꯤ꯫" ꯔꯤꯆꯥꯔꯗꯅ, "ꯑꯗꯨꯒ ꯅꯃꯥꯏ ꯅꯃꯤꯠꯇꯣ ꯒ꯭ꯔꯤꯟ ꯀꯥꯔꯒ ꯍꯜꯂꯛꯑꯣ꯫" "ꯍꯦꯔꯥ, ꯎꯁꯤꯠꯇꯕ, ꯀꯣꯔꯠ ꯀꯥꯔꯅꯤ ꯍꯧꯖꯤꯛ꯫ ꯅꯄꯥ ꯂꯣꯌꯔꯗꯨꯅ ꯀꯩꯝ ꯀꯥꯟꯅꯔꯣꯏꯀꯣ꯫ ꯀꯣꯔꯠ ꯌꯧꯔꯗꯤ ꯏꯄꯥꯅ ꯆꯥꯎꯏ꯫" ꯉꯥꯟꯕꯅ, "ꯀꯤꯅꯦꯍꯦ꯫" ꯕꯦꯂꯤꯛꯅ, "ꯅꯕꯥꯏꯗꯨ ꯎꯁꯤꯠꯇꯕ ꯇꯧꯅꯨ꯫" "ꯍꯦ ꯍꯦ, ꯏꯆꯦ ꯂꯧꯕꯒ ꯌꯥꯔꯣꯏꯀꯣ, ꯆꯩ ꯆꯥꯅꯤ꯫" "ꯑꯩꯅ ꯂꯧꯕꯤꯒꯦ ꯍꯥꯏꯁꯦ ꯐꯔꯕꯅꯤꯅꯦ꯫ ꯅꯪꯉꯣꯟꯗꯗꯤ ꯅꯨꯄꯤ ꯊꯤꯅꯤꯡꯕꯅ ꯈꯣꯔꯣ ꯈꯣꯔꯣ ꯈꯣꯠꯂꯤꯗꯣ꯫ ꯅꯆꯦ ꯂꯩꯔꯗꯤ ꯐꯔꯛ ꯇꯥꯅꯤ꯫ ꯑꯗꯨꯅ ꯂꯧꯕꯤꯒꯦ ꯍꯥꯏꯕ ꯋꯥꯅꯤ꯫" "ꯐꯤꯕꯝꯗꯨꯒ ꯏꯆꯦꯅ ꯑꯃꯨꯛ ꯑꯃꯨꯛ ꯐꯨꯕꯗ ꯀꯞꯄꯒ ꯑꯩꯉꯣꯟꯗ ꯐꯣꯟ ꯇꯧꯔꯛꯀꯦ ꯍꯥꯏꯕ꯭ꯔꯣ? ꯀꯩꯅꯣ ꯍꯥꯏꯁꯤꯕꯣ? ꯅꯪꯗꯤ ꯇꯣꯛꯈ꯭ꯔꯣ꯫ ꯑꯩꯐꯥꯎ ꯁꯥ ꯁꯟ ꯐꯨꯕꯗꯧꯅꯅꯤ ꯐꯨꯔꯤꯁꯦ꯫ ꯅꯪꯒ ꯑꯩꯒꯗꯤ ꯀꯥꯏꯗ ꯃꯥꯟꯅ ꯌꯥꯗꯣꯏꯕ? ꯅꯪꯅ ꯃꯅꯥꯎꯅꯨꯄꯥ, ꯑꯩꯅ ꯃꯄꯨꯔꯣꯏꯕ꯫" ꯔꯤꯆꯥꯔꯗꯅ, "ꯏꯕꯨꯡꯉꯣ, ꯑꯁꯥꯁꯤꯡꯗꯣ ꯋꯥꯡꯃꯜꯂꯤ꯫ ꯑꯝꯇ ꯀꯨꯝꯊꯔꯛꯈꯣ, ꯅꯠꯇ꯭ꯔꯗꯤ ꯑꯣꯟꯊꯔꯛꯄ ꯁꯣꯏꯗ꯭ꯔꯦ꯫" ꯉꯥꯡ ꯉꯥꯡꯗꯅ ꯒꯦꯠ ꯂꯥꯟꯊꯣꯔꯛꯏ꯫ ꯇꯟꯖꯥꯅ ꯆꯥꯟꯅꯔꯤꯁꯨ ꯖꯣꯏꯆꯥꯟꯗꯣ ꯀꯥꯔꯗ ꯀꯨꯝꯊꯔꯛꯄꯗꯣ ꯍꯦꯛ ꯃꯥꯌꯣꯛꯅꯔꯨꯔꯦ꯫ ꯑꯍꯨꯝꯗꯣ ꯑꯃꯨꯛ ꯆꯞ ꯂꯦꯞꯄꯤ꯫ ꯉꯥꯏꯍꯥꯛꯀꯤ ꯃꯇꯨꯡ ꯅꯨꯡꯁꯤ ꯑꯃꯗꯤ ꯊꯣꯏꯁꯨ ꯊꯣꯔꯛꯏ꯫ ꯖꯣꯏꯆꯥꯟ ꯏꯪꯅ ꯅꯣꯛꯐꯦꯠ ꯇꯧꯅ, "ꯂꯥꯎ ꯂꯥꯎ꯫" ꯅꯨꯡꯁꯤꯁꯨ ꯅꯣꯛꯐꯦꯠ ꯇꯧꯅ ꯆꯪꯁꯤꯜꯂꯤ꯫ ꯊꯣꯏꯅ, "ꯑꯗꯨꯗꯤ ꯗꯥ ꯖꯣꯏꯆꯥꯟ, ꯅꯣꯏꯁꯨ ꯆꯠꯈ꯭ꯔꯣ, ꯑꯩꯁꯨ ꯆꯪꯂꯒꯦꯀꯣ꯫" "ꯑꯍꯣꯏ ꯍꯣꯏ, ꯑꯗꯨꯗꯤ ꯊꯣꯛꯈꯤꯒꯦꯀꯣ꯫" ꯅꯨꯡꯁꯤꯁꯨ ꯅꯣꯡꯃꯤ ꯅꯣꯡꯃꯤ, "ꯊꯣꯏ, ꯍꯣꯔꯦꯟ ꯀꯣꯜ ꯇꯧꯔꯛꯎꯀꯣ꯫" "ꯍꯣꯏ ꯍꯣꯏ, ꯐꯖꯅ ꯆꯠꯊꯣꯛꯎꯔꯣ ꯅꯪꯁꯨ꯫" ꯖꯣꯏꯆꯥꯟ ꯇꯞꯅ ꯅꯣꯛꯐꯦꯠ ꯇꯧꯅ ꯊꯣꯡꯗꯣ ꯍꯥꯡꯗꯣꯛꯏ꯫ ꯅꯨꯡꯁꯤꯁꯨ ꯇꯞꯅ ꯀꯥꯈꯠꯈ꯭ꯔꯦ꯫ ꯊꯣꯏꯁꯨ ꯆꯪꯈ꯭ꯔꯦ꯫ ꯅꯨꯡꯁꯤ ꯉꯥꯟꯕ ꯍꯣꯏꯅ ꯂꯣꯠꯂꯤꯕ ꯑꯗꯣꯝꯗ ꯌꯦꯡꯗꯨꯅ ꯅꯣꯛꯐꯦꯠ ꯇꯧꯁꯤꯜꯂꯝꯃꯤ꯫ ꯉꯥꯟꯕꯗꯣ ꯄ꯭ꯔꯣꯛ ꯄ꯭ꯔꯣꯛ ꯆꯥꯛꯅ, "ꯃꯁꯤ, ꯃꯁꯤ, ꯎꯁꯤꯠꯇꯕ꯭ꯔꯥ ꯍꯥꯏꯕꯨ ꯁꯣꯏ ꯍꯥꯠꯅꯤꯁꯦ꯫ ꯌꯥꯝ ꯄꯥꯝꯕ ꯅꯨꯄꯥꯁꯦ ꯍꯥꯠꯇꯣꯛꯂꯗꯤ꯫" ꯕꯦꯂꯤꯛ ꯐꯥꯛ ꯐꯥꯛ ꯅꯣꯛꯇꯨꯅ, "ꯊꯧꯅꯥ ꯌꯥꯝ ꯐꯩꯀꯣ꯫ ꯐꯤꯂꯝꯗ ꯀꯩꯗ ꯃꯤ ꯍꯥꯠꯄꯁꯦ ꯀꯩꯁꯨ ꯂꯩꯇꯅ ꯈꯟꯕꯩ ꯋꯥꯅꯤ꯫ ꯔꯤꯌꯦꯜꯗꯗꯤ ꯌꯥꯔꯣꯏꯅꯦ, ꯒꯙꯥ꯫ ꯅꯪꯒꯤ ꯑꯗꯨꯒꯨꯝꯕ ꯅꯇꯧꯗꯨꯗꯅꯦ ꯅꯨꯄꯤꯅ ꯌꯥꯕꯤꯗ꯭ꯔꯤꯗꯣ꯫ ꯑꯗꯣ ꯖꯣꯏꯆꯥꯟꯁꯦ ꯀꯗꯥꯏꯗꯅꯣꯃ ꯅꯪ ꯃꯥꯟꯕ ꯑꯃ ꯌꯥꯎꯔꯤ, ꯈꯟꯗꯣꯛꯐꯝꯗꯤ ꯈꯪꯗ꯭ꯔꯤ꯫ ꯁꯨꯝ ꯈꯟꯖꯟꯕ ꯑꯣꯏꯔꯝꯅꯤꯗ꯫ ꯑꯩꯁꯨ ꯀꯤꯔꯤꯕꯅꯦ, ꯁꯨꯝ ꯙꯞ ꯇꯧꯕꯩ ꯋꯥꯅꯤ꯫ ꯏꯁ, ꯃꯑꯣꯡ ꯈꯨꯃꯥꯟꯗꯣ꯫ ꯌꯥꯔꯦ ꯅꯪꯁꯨ, ꯆꯠꯂꯁꯤ ꯂꯥꯛꯑꯣ, ꯌꯥꯝ ꯊꯤꯜꯂꯦ꯫ ꯑꯋꯣꯏꯕ, ꯃꯥꯏ ꯃꯤꯠꯀꯁꯦ ꯂꯣꯏ ꯇꯠꯂꯦ꯫ ꯅꯨꯄꯤꯅ ꯀꯤꯗꯅ ꯆꯦꯟꯈ꯭ꯔꯅꯤ꯫ ꯃꯣꯏꯅ ꯉꯁꯥꯏꯗꯒꯤ ꯂꯣꯠꯂꯤꯕꯗꯣ ꯊꯤꯔꯩ ꯃꯅꯨꯡꯗ ꯆꯪꯁꯤꯜꯂꯒ ꯂꯣꯠꯂꯤꯕꯅꯤ꯫ ꯉꯥꯟꯕꯁꯨ ꯐꯟ ꯆꯣꯡꯊꯣꯛꯏ꯫ ꯑꯁ, ꯁꯤꯗꯤ ꯂꯣꯏ ꯊꯤꯜꯂꯦ꯫ ꯑꯁ, ꯊꯨꯞꯄꯅ ꯌꯥꯗ꯭ꯔꯦꯅꯦ꯫ ꯕꯦꯂꯤꯛꯅ, ꯏꯔꯨꯗꯤ ꯂꯨꯗꯦ, ꯑꯗꯨꯅ ꯊꯨꯞꯄ ꯇꯥꯕ꯫ ꯑꯩꯈꯣꯏꯗꯤ ꯁꯦ, ꯏꯁꯥ ꯐꯕꯅꯤꯅ ꯀꯩꯁꯨ ꯇꯧꯕꯤꯗꯦ꯫ ꯌꯥꯔꯦ꯫ ꯉꯥꯟꯕ ꯁꯨꯛꯇꯨꯅ ꯃꯥꯒꯤ ꯃꯁꯥꯗꯨ ꯌꯦꯡꯖꯩ꯫ ꯔꯤꯆꯥꯔꯗꯅ, ꯇꯤꯖꯤ ꯆꯠꯂꯔꯣꯏꯁꯦ ꯍꯥꯏꯔꯣ? ꯑꯗꯩꯗꯤ ꯕꯦꯂꯤꯛ ꯒꯥꯔꯤꯗ ꯐꯟ ꯆꯣꯡꯈꯠꯈꯤ꯫ ꯑꯅꯤꯗꯨꯁꯨ ꯐꯠ ꯐꯠ ꯀꯥꯈꯠꯅꯔꯛꯏ, ꯑꯗꯨꯒ ꯇꯤꯖꯦ ꯃꯥꯏꯀꯩ ꯄꯥꯡꯈ꯭ꯔꯦ꯫ ꯃꯐꯝ ꯑꯗꯨ ꯌꯧꯔꯗꯨꯅ ꯀꯅꯥꯁꯨ ꯀꯔꯤꯁꯨ ꯀꯤꯗꯅ ꯆꯪꯁꯤꯜꯂꯛꯏ꯫ ꯕꯦꯂꯤꯛꯅ, "ꯇꯤꯆꯔ ꯗꯦꯅꯤꯅ ꯄꯥꯈꯪ ꯂꯩꯁꯥꯕꯤ ꯗꯦꯕꯨ ꯃꯥꯜꯂꯦ꯫" ꯔꯤꯆꯥꯔꯗꯅ, "ꯌꯥꯝ ꯀꯥ ꯍꯦꯟꯅ ꯂꯥꯡꯂꯣꯏꯁꯤꯀꯣ, ꯑꯩ ꯍꯣꯔꯦꯟ ꯇꯥꯃꯣꯅ ꯍꯥꯠꯄ ꯁꯣꯏꯗꯦ꯫" "ꯍꯥꯠꯂꯁꯨ ꯅꯪꯅꯤ ꯍꯥꯠꯇꯣꯏꯁꯦ, ꯑꯩꯈꯣꯏ ꯑꯅꯤ ꯌꯥꯎꯗꯧꯁꯨ ꯅꯠꯇꯦ꯫ ꯂꯥꯡꯒꯦ ꯍꯥꯏꯅꯕꯨ ꯂꯥꯛꯂꯤꯕꯅꯤ, ꯅꯠꯇ꯭ꯔꯣ?" ꯉꯥꯟꯕꯗ ꯐꯠ ꯑꯣꯟꯁꯤꯟꯗꯨꯅ ꯍꯪꯂꯛꯄꯅꯤ꯫ ꯉꯥꯟꯕ ꯇꯤꯀꯠꯇꯅ ꯁꯨꯛꯆꯤꯜꯂꯛꯏ꯫ ꯕꯦꯂꯤꯛꯅ, "ꯅꯨꯄꯤꯅꯦꯅ ꯑꯊꯤꯕ ꯉꯥꯛꯇ꯫" ꯉꯥꯟꯕꯅ, "ꯑꯥꯗ ꯁꯨꯝ ꯂꯩꯕ ꯌꯥꯕꯗꯨꯕꯨ, ꯅꯨꯄꯤꯅꯦꯅ ꯆꯤꯔꯤ ꯊꯨꯡꯕ ꯉꯥꯛꯇ꯫" ꯔꯤꯆꯥꯔꯗꯅ, "ꯑꯩꯗꯤ ꯇꯥꯃꯣ ꯊꯦꯡꯅꯒꯗ꯭ꯔꯥ ꯄꯥꯈꯠꯄꯗ ꯅꯨꯄꯤ ꯃꯁꯛ ꯑꯝꯇ ꯈꯪꯗ꯭ꯔꯦ꯫" "ꯌꯥꯔꯦ ꯅꯪꯁꯨ ꯈꯔ ꯀꯤꯔꯗꯤ꯫" ꯍꯥꯏꯅꯔꯤꯉꯩ ꯔꯤꯆꯥꯔꯗꯀꯤ ꯃꯌꯥꯝꯕ ꯊꯣꯏꯔꯦꯝꯕꯗꯣ ꯅꯨꯄꯥ ꯑꯍꯨꯝ ꯑꯗꯨꯒꯤ ꯃꯥꯏꯀꯩꯗ ꯂꯥꯛꯂꯤ꯫ ꯃꯇꯧꯗꯨꯗ ꯔꯤꯆꯥꯔꯗ ꯄꯥꯈꯠꯅ, "ꯅꯨꯄꯥ, ꯇꯥꯃꯣ ꯆꯪꯂꯦ꯫" ꯕꯦꯂꯤꯛꯅ, "ꯑꯩ ꯅꯩꯒꯦꯁꯦ꯫" ꯕꯦꯂꯤꯛ ꯉꯝꯗ ꯉꯝꯗꯧꯒꯤ ꯃꯑꯣꯡꯗ ꯃꯁꯥꯒ ꯊꯦꯛꯀꯠꯇꯅ ꯊꯣꯏꯔꯦꯝꯕꯒ ꯃꯥꯌꯣꯛꯅꯒꯤ ꯃꯇꯥꯒꯨꯝ ꯂꯩ꯫ ꯊꯣꯏꯔꯦꯝꯕꯁꯨ ꯃꯅꯥꯎꯁꯤꯡꯒꯤ ꯃꯅꯥꯛꯇ ꯌꯧꯁꯤꯜꯂꯛꯏ꯫ "ꯅꯣꯏꯗꯤ ꯁꯤꯗ ꯀꯃꯥꯏꯅ?" ꯕꯦꯂꯤꯛ ꯍꯧꯖꯤꯛꯇ ꯃꯁꯣꯡ ꯐꯜꯂꯝꯕꯗꯣ ꯇꯨꯃꯤꯟ ꯅꯣꯟꯊꯗꯨꯅ ꯂꯩꯈꯤ꯫ ꯔꯤꯆꯥꯔꯗꯁꯨ ꯀꯤꯔꯗꯨꯅ ꯑꯅꯤꯗꯨꯗ ꯀꯤꯔꯨꯞ ꯀꯤꯔꯨꯞ ꯌꯦꯡꯂꯛꯏ꯫ "ꯇꯥꯃꯣ, ꯑꯩꯈꯣꯏ ꯁꯤꯗ ꯀꯩꯅꯣꯝ꯫" ꯊꯣꯏꯔꯦꯝꯕ ꯃꯈ꯭ꯋꯥꯡ ꯃꯦꯠꯇꯨꯅ, "ꯀꯅꯥ ꯀꯩꯗꯧꯕ?" "ꯑꯁ, ꯇꯥꯃꯣ, ꯒꯥꯔꯤ ꯌꯥꯎꯔꯛꯄ꯭ꯔꯥ ꯍꯪꯒꯦ ꯂꯥꯛꯄꯅꯤ꯫ ꯀꯩꯒꯤꯅꯣ ꯈꯪꯗꯦ꯫" ꯉꯥꯟꯕꯁꯨ "ꯍꯣꯏ, ꯍꯣꯏ, ꯑꯗꯨ ꯍꯪꯁꯦ ꯍꯥꯏꯗꯨꯅ ꯔꯤꯆꯥꯔꯗꯀ ꯑꯩꯈꯣꯏ ꯑꯍꯨꯝ ꯂꯥꯛꯄꯅꯤ꯫" ꯕꯦꯂꯦꯛꯇꯣ ꯋꯥꯒ ꯉꯥꯡꯂꯛꯏ꯫ "ꯑꯗꯨ ꯅꯠꯇ꯭ꯔꯗꯤ ꯀꯩꯗꯧ ꯂꯥꯛꯆꯅꯤ?" ꯊꯣꯏꯔꯦꯝꯕ ꯅꯨꯄꯥ ꯃꯆꯥ ꯑꯍꯨꯝꯗꯨꯗ ꯌꯥꯝ ꯃꯨꯟꯅ ꯌꯦꯡꯂꯛꯏ꯫ ꯔꯤꯆꯥꯔꯗꯅ, "ꯑꯩꯅ ꯍꯥꯏꯁꯦ ꯐꯥꯒꯤꯒꯤ ꯇꯥꯏꯞꯇ꯫" "ꯌꯥꯔꯦ, ꯆꯠꯂꯣ, ꯅꯣꯏꯒꯤꯗꯣ ꯌꯥꯎꯔꯣ꯫ ꯀꯥꯏ ꯀꯥꯏꯗ ꯑꯃꯨꯛ ꯆꯠꯂꯨꯔꯅꯨ꯫ ꯅꯣꯏ ꯑꯍꯨꯝ ꯄꯥꯔꯒ ꯂꯝ ꯌꯥꯝ ꯍꯦꯜꯂꯦ꯫" ꯉꯥꯟꯕꯅ, "ꯀꯥꯏꯗꯩꯅꯣꯗ ꯇꯥꯃꯣ, ꯑꯩꯈꯣꯏꯕꯨ ꯂꯝ ꯍꯦꯜꯂꯤ ꯀꯥꯏꯅ꯫" ꯔꯤꯆꯥꯔꯗꯅ, "ꯀꯥꯏꯗꯩꯅꯣ, ꯌꯥꯝ ꯊꯤꯅ ꯂꯦꯝꯈ꯭ꯔꯖꯥꯠꯅꯤ꯫" ꯕꯦꯂꯦꯛꯅ, "ꯃꯥꯅꯤ, ꯃꯥꯅꯤ꯫" ꯑꯍꯨꯝꯗꯣ ꯊꯣꯏꯔꯦꯝꯕ ꯂꯩꯔꯝꯂꯕꯅꯤꯅ ꯑꯁꯥ ꯀꯥꯏꯅ ꯍꯜꯂꯛꯏ꯫ ꯊꯣꯏꯅ, "ꯀꯩꯅꯣ ꯐꯣꯟ ꯆꯒꯠ ꯆꯒꯠ ꯇꯧꯔꯛꯏꯁꯦ? ꯆꯠꯐꯝ ꯊꯣꯛꯄ ꯁꯨꯝ ꯆꯠꯄ ꯌꯥꯗ꯭ꯔꯣ?" "ꯍꯩꯖꯔꯣꯏ, ꯅꯋꯥꯒ ꯆꯞ ꯃꯥꯟꯅꯩ꯫ ꯑꯩꯅ ꯐꯣꯟ ꯇꯧꯔꯛꯂꯒ ꯑꯩꯅ ꯋꯥ ꯍꯥꯏꯕꯒ ꯅꯪꯗꯒꯩ ꯋꯥ ꯉꯥꯡꯉꯛꯑꯦꯃꯤ꯫ ꯍꯩ ꯑꯉꯥꯡ, ꯅꯪ ꯆꯩ ꯆꯥꯒꯦꯔꯥ? ꯅꯅꯥꯗꯣ ꯂꯩꯕꯤꯌꯨ ꯍꯥꯏꯕ꯭ꯔꯣ? ꯍꯣ, ꯊꯣꯛꯂꯛꯑꯣ ꯍꯥꯏꯕ꯫ ꯑꯩ ꯑꯃꯨꯛ ꯆꯪꯂꯛꯄ ꯉꯝꯃꯔꯣꯏ ꯍꯜꯂꯁꯦꯕ꯫" "ꯂꯩꯔꯝꯃꯣ ꯌꯥꯔꯦ꯫" ꯉꯥꯏꯍꯥꯛꯀꯤ ꯃꯇꯨꯡ ꯊꯣꯏ ꯊꯣꯛꯂꯛꯇꯨꯅ ꯃꯌꯨꯝꯗ ꯍꯜꯂꯛꯏ꯫ ꯉꯥꯟꯕꯗꯣ ꯁꯥꯗꯨ ꯁꯥꯗꯅ ꯆꯪꯂꯛꯏ꯫ ꯁꯅꯥꯇꯣꯝꯕꯅ, "ꯍꯩꯃꯥ, ꯅꯣꯏꯕꯨ ꯉꯥꯏꯍꯥꯛꯀ ꯂꯩꯔꯛꯄ ꯌꯥꯗ꯭ꯔꯣ? ꯅꯅꯥꯎ, ꯅꯪꯁꯨ ꯅꯆꯦꯁꯦ ꯄꯨꯔꯒ ꯂꯥꯛꯂꯕ꯭ꯔꯣ?" ꯊꯣꯏ ꯇꯨꯃꯤꯟ ꯅꯣꯛꯏ꯫ ꯉꯥꯟꯕ ꯇꯞꯅ, "ꯌꯦꯡꯅꯤꯡꯗ꯭ꯔꯦ ꯇꯧꯕꯅꯤ꯫ ꯅꯪꯕꯨ ꯈꯔꯁꯨ ꯂꯥꯡꯗꯅ ꯈꯣꯠꯇꯅ ꯇꯧꯕ ꯌꯥꯗ꯭ꯔꯣ? ꯅꯆꯦꯒꯤ ꯃꯇꯨꯡ ꯁꯨꯝ ꯏꯟꯅꯔꯒ ꯂꯩꯔꯤꯁꯤꯕꯣ?" ꯉꯥꯟꯕ ꯇꯨꯛꯊꯥꯗꯨꯅ, "ꯀꯣꯏꯕꯗꯣ ꯀꯌꯥ ꯍꯩꯅꯗꯦ ꯇꯧꯕꯅꯤ꯫ ꯅꯪꯒꯤ ꯅꯁꯥꯗꯨꯁꯨ ꯌꯦꯡꯊꯣꯛꯅꯕ꯫ ꯅꯀꯣꯛ ꯆꯤꯛꯏ ꯉꯥꯎꯏ ꯍꯦꯛ ꯍꯦꯛ ꯇꯧꯔꯤꯗꯣ꯫ ꯌꯦꯡꯗ꯭ꯔꯁꯨ ꯌꯥꯅꯤꯗ꯫" "ꯍꯩ, ꯌꯥꯕ ꯅꯠꯇꯦꯅꯦ꯫ ꯑꯩ ꯍꯤꯗꯥꯛ ꯀꯥꯞꯄꯗꯣ ꯀꯤꯖꯩꯌꯦꯕ꯫" "ꯍꯩ, ꯅꯨꯄꯥꯅꯕꯨ ꯀꯤꯕ ꯍꯧꯅꯕ꯭ꯔꯣ? ꯄꯥꯡꯈꯤꯗ꯭ꯔꯦꯗ ꯅꯅꯥꯎ ꯅꯪꯁꯦ꯫" "ꯅꯪꯒꯤ ꯅꯆꯥꯅꯨꯄꯥꯁꯦ ꯃꯇꯝꯒꯤ ꯏꯔꯥꯡꯒ ꯀꯩꯝ ꯌꯥꯎꯖꯗꯕꯅꯤ꯫ ꯍꯩ, ꯆꯪꯉꯣ ꯆꯣ ꯅꯪ꯫ ꯃꯤ ꯑꯁꯨꯛ ꯒ꯭ꯌꯥꯟ ꯇꯥꯈ꯭ꯔꯕ ꯏꯆꯥꯁꯤꯗ꯫" ꯉꯥꯟꯕ ꯇꯨꯃꯤꯟꯅ ꯃꯃꯥꯏ ꯑꯣꯟꯊꯣꯛꯇꯨꯅ ꯅꯣꯛꯏ꯫ ꯊꯣꯏꯅ, "ꯍꯣ, ꯅꯆꯥ ꯒ꯭ꯌꯥꯟ ꯇꯥꯕꯁꯦ ꯅꯪꯅꯗꯤ ꯈꯪꯂꯔꯣꯏ꯫ ꯌꯨꯝꯗꯅ ꯁꯥꯗꯨ, ꯂꯝꯗꯅ ꯀ꯭ꯔꯤꯁꯅ꯫" ꯑꯗꯨ ꯍꯥꯏꯗꯨꯅ ꯆꯪꯈꯤ꯫ ꯉꯥꯟꯕ ꯃꯄꯥꯗ ꯑꯣꯟꯁꯤꯟꯗꯨꯅ, "ꯕꯕꯥ, ꯑꯩ ꯆꯪꯂꯒꯦꯀꯣ꯫ ꯂꯥꯏꯔꯤꯛ ꯉꯥꯏꯍꯥꯛ ꯄꯥꯔꯨꯒꯦ꯫ ꯆꯪꯂꯛꯀꯅꯨꯀꯣ꯫ ꯑꯩ ꯊꯣꯡ ꯂꯣꯟꯁꯤꯟꯗꯣꯏꯅꯤ꯫" "ꯍꯣꯏ, ꯍꯣꯏ꯫" ꯉꯥꯟꯕ ꯀꯥꯗ ꯀꯥꯈꯠꯂꯛꯏ꯫ ꯍꯦꯛ ꯌꯧꯔꯛꯄꯒ ꯁ꯭ꯀꯨꯜ ꯕꯦꯒꯇꯣ ꯐꯃꯨꯡꯗ ꯂꯪꯁꯤꯟꯗꯨꯅ, ꯃꯐꯤ ꯁꯠ ꯁꯠ ꯍꯣꯡꯗꯨꯅ, ꯃꯃꯥꯏꯗ ꯃꯥꯛꯁ ꯑꯃ ꯎꯞꯇꯨꯅ, ꯁꯟꯒ꯭ꯂꯥꯁ ꯑꯃꯁꯨ ꯎꯞꯇꯨꯅ ꯊꯣꯡꯅꯥꯎꯗꯒꯤ ꯆꯣꯡꯊꯔꯛꯏ꯫ ꯒꯦꯠ ꯍꯦꯛ ꯂꯥꯟꯊꯣꯔꯛꯄꯒ ꯐꯣꯟꯗꯨ ꯂꯧꯊꯣꯛꯇꯨꯅ ꯀꯣꯜ ꯇꯧꯏ꯫ ꯕꯦꯂꯤꯛꯅ, "ꯎꯔꯦ, ꯌꯥꯔꯦ, ꯂꯥꯛꯑꯒꯦ꯫" ꯑꯅꯤꯗꯨ ꯒꯥꯔꯤ ꯊꯧꯖꯤꯜꯂꯛꯑꯦ꯫ ꯒꯥꯔꯤꯗꯣ ꯕꯦꯂꯤꯛꯀꯤꯅꯤ꯫ ꯑꯇꯩꯗꯤ ꯄꯨꯊꯣꯛꯄ ꯌꯥꯗ꯭ꯔꯕꯅꯤꯅ ꯉꯥꯡꯅ ꯉꯝꯗ꯭ꯔꯕ ꯕꯦꯂꯤꯛꯀꯤ ꯒꯥꯔꯤ ꯄꯨꯔꯒ ꯂꯥꯛꯂꯤꯕꯅꯤ꯫ ꯑꯍꯨꯝ ꯅꯝꯁꯤꯟꯗꯨꯅ ꯒꯥꯔꯤꯗꯣ ꯄꯥꯏꯈꯩ ꯊꯧꯔꯒ ꯅꯨꯡꯁꯤꯍꯣꯏ ꯂꯩꯀꯥꯏꯗ ꯌꯧꯁꯤꯜꯂꯛꯏ꯫ ꯆꯪꯕꯁꯨ ꯉꯝꯗꯕ꯫ "ꯅꯨꯄꯥ, ꯅꯪ ꯑꯣꯏꯔꯔꯣꯏ꯫ ꯆꯪꯕꯒꯤꯁꯨ ꯃꯇꯥꯡ ꯂꯥꯛꯈꯤꯅꯤ꯫ ꯂꯨꯍꯣꯡꯕ ꯅꯨꯃꯤꯠꯇ ꯆꯪꯉꯣ, ꯖꯣꯏꯆꯥꯟꯒ ꯅꯨꯡꯁꯤꯒꯒꯤ꯫ ꯕꯤꯠ ꯌꯥꯎꯗꯕ ꯌꯥꯝ ꯇꯧꯅꯨꯀꯣ꯫" ꯔꯤꯆꯥꯔꯗꯅ, "ꯃꯣꯏ ꯃꯃꯥꯁꯨ ꯂꯩꯔꯝꯂꯣꯏ, ꯀꯣꯛ ꯆꯪꯉꯨꯁꯤꯗꯅ꯫" "ꯀꯤꯗꯅ ꯇꯧꯔꯤꯅꯤꯅꯦ꯫" ꯕꯦꯂꯤꯛꯅ, "ꯑꯩ ꯃꯥꯡ ꯊꯥꯒꯦ ꯂꯣ꯫" ꯑꯍꯨꯝꯗꯣ ꯅꯨꯡꯁꯤꯒꯤ ꯌꯨꯝꯗ ꯆꯪꯂꯛꯏ꯫ ꯊꯣꯡꯒꯥꯜ ꯍꯦꯛ ꯀꯥꯟꯁꯤꯜꯂꯛꯄꯒ ꯇꯥꯏꯒꯔꯗꯨ ꯄꯥꯏꯁꯤꯜꯂꯛꯇꯨꯅ ꯑꯇꯩꯗ ꯇꯝꯗꯈꯩ ꯉꯥꯟꯕꯗ ꯇꯥꯟꯅꯩ꯫ ꯑꯃꯗꯨꯁꯨ ꯀꯞꯂꯒ ꯀꯣꯏꯆꯦꯟ ꯍꯦꯛ ꯆꯦꯜꯂꯤ꯫ "ꯍꯩ ꯆꯟꯗꯥꯟ, ꯑꯩ ꯑꯝꯇ ꯀꯜꯂꯨꯅꯦ꯫ ꯀꯩꯅꯣ ꯌꯦꯡꯂꯒ ꯂꯩꯗꯨꯕꯣ? ꯑꯣꯏꯃꯥ, ꯁꯤꯔꯦ! ꯏꯆꯦ, ꯏꯆꯦ, ꯑꯩꯕꯨ ꯑꯝꯇ ꯀꯟꯕꯤꯌꯣ!" ꯑꯅꯤꯗꯨꯗꯤ ꯅꯣꯛꯄꯗ ꯂꯣꯏꯔꯦ꯫ "ꯁꯛ, ꯀꯩꯒꯤꯅꯣ ꯅꯣꯛꯏꯗꯣ? ꯆꯤꯟ ꯊꯤꯖꯤꯜꯂꯛꯎꯔꯣ ꯅꯃꯥꯏꯗꯨꯗ?" ꯅꯨꯡꯁꯤꯁꯨ ꯃꯄꯥꯟꯗ ꯂꯥꯎꯅꯕꯒꯤ ꯃꯈꯣꯜ ꯇꯥꯕꯗꯨꯗ ꯆꯦꯟꯊꯣꯔꯛꯏ꯫ ꯉꯥꯟꯕ ꯅꯨꯡꯁꯤꯒꯤ ꯃꯅꯤꯡꯗ ꯂꯣꯠꯈꯤ꯫ ꯍꯨꯏꯗꯨꯁꯨ ꯆꯦꯟꯁꯤꯜꯂꯛꯏ꯫ ꯅꯨꯡꯁꯤ ꯏꯉꯛ ꯉꯛꯅ ꯌꯦꯡꯗꯨꯅ ꯂꯩ꯫ "ꯀꯩꯅꯣ ꯁꯨꯝ ꯌꯦꯡ ꯂꯩꯗꯨꯕꯣ? ꯍꯩ ꯁꯨꯕꯅꯈꯥ ꯃꯥꯟꯕꯤ, ꯑꯝꯇ ꯈꯥꯝꯃꯣ ꯍꯥꯏꯕꯅꯦ꯫ ꯍꯨꯏ ꯑꯃꯒꯤ ꯁꯛꯇꯥꯅꯤ꯫ ꯏꯃꯥ, ꯏꯃꯥ, ꯑꯩ ꯁꯤꯔꯦ꯫ ꯇꯔꯕꯥꯟ ꯌꯧꯗꯣꯔꯦ ꯍꯥꯏꯕꯅꯦ꯫ ꯍꯩ ꯂꯝꯒꯤ ꯁꯥꯅꯤ, ꯅꯣꯏꯕꯨ ꯃꯤꯅ ꯁꯤꯗꯧꯔꯦ ꯍꯥꯏꯁꯦ꯫ ꯑꯣ ꯏꯃꯥ, ꯑꯩ ꯁꯤꯕ ꯇꯥꯔꯦ꯫" ꯅꯨꯡꯁꯤ ꯈꯪꯅꯣꯛ ꯅꯣꯛꯂꯛꯏ꯫ ꯃꯥꯡꯒꯣꯜꯗ ꯐꯝꯊꯗꯨꯅ ꯏꯁꯤ ꯁꯤꯅ ꯅꯣꯛꯂꯛꯏ꯫ "ꯀꯩꯅꯣ ꯍꯥ? ꯀꯩꯅꯣꯕ ꯌꯦꯡꯂꯒ ꯁꯨꯝ ꯂꯩꯗꯣ? ꯐꯨꯗꯔꯛꯑꯣ ꯍꯥꯏꯕ꯭ꯔꯣ?" ꯅꯨꯡꯁꯤ ꯅꯣꯛꯄꯗꯣ ꯈꯔ ꯈꯖꯤꯛ ꯐꯥꯊꯔꯒ, "ꯅꯠꯇꯦ, ꯑꯀꯟꯕꯅ ꯃꯔꯣꯜ ꯑꯃ ꯁꯥꯖꯔꯤꯕ, ꯍꯦꯔꯣꯅ ꯃꯔꯣꯜ ꯑꯃ ꯁꯥꯔꯤꯕ, ꯇꯧꯈ꯭ꯔꯤꯕ ꯙꯞꯇꯨꯒ ꯍꯨꯏ ꯃꯆꯥ ꯑꯃꯅ ꯈꯣꯡꯕꯒꯤ ꯀꯞꯇꯅꯒ ꯇꯧꯗꯅ꯫" "ꯍꯦꯔꯣꯁꯨ ꯍꯨꯏꯅ ꯆꯤꯛꯄꯅꯤ꯫ ꯍꯨꯏꯅ ꯆꯤꯛꯄ ꯍꯥꯏꯁꯦ ꯅꯥꯕꯅꯤ꯫ ꯑꯗꯨꯗ ꯅꯠꯇꯦ, ꯍꯨ ꯀꯥꯗꯅ ꯁꯤꯕ ꯅꯥꯕ ꯈꯪꯕ ꯅꯠꯇꯦ꯫" ꯕꯦꯂꯤꯛꯅ, "ꯅꯨꯄꯤꯒꯤꯗꯃꯛ ꯍꯨꯏꯒꯤ ꯌꯥꯈꯨꯟ ꯑꯃꯈꯛ ꯇꯥꯕꯗꯤ ꯀꯩꯁꯨ ꯅꯠꯇꯦꯅ꯫" ꯉꯥꯟꯕ ꯕꯦꯂꯤꯛꯇ ꯑꯣꯟꯁꯤꯟꯗꯨꯅ, "ꯅꯣꯏꯁꯨ ꯅꯨꯡꯉꯥꯏꯅ ꯍꯧꯔꯦ, ꯑꯩꯕꯨ ꯏꯟꯊꯣꯛꯄ꯫" ꯍꯨꯏꯗꯨꯁꯨ ꯈꯔ ꯐꯈ꯭ꯔꯦ꯫ ꯃꯤ ꯑꯅꯧꯕ ꯂꯥꯛꯄꯒꯤ ꯌꯦꯡꯗꯨꯅ ꯁꯨꯝ ꯂꯩ꯫ ꯉꯥꯟꯕ ꯃꯈꯣꯡꯗꯨꯅ ꯊꯣꯛ ꯀꯥꯎꯁꯤꯜꯂꯤ꯫ ꯍꯨꯏꯗꯨꯁꯨ ꯈꯪꯈꯣꯡ ꯈꯣꯡꯖꯤꯜꯂꯦ꯫ "ꯑꯣꯏꯃꯥ!" ꯑꯃꯨꯛ ꯆꯦꯟꯊꯣꯛꯈꯤ꯫ ꯅꯨꯡꯁꯤꯁꯨ ꯅꯣꯛꯅ ꯅꯣꯛꯅ, ꯇꯥꯏꯒꯔ, ꯆꯠꯂꯣ꯫" ꯇꯥꯏꯒꯔꯗꯨꯁꯨ ꯃꯆꯦꯗ ꯍꯥꯏꯐꯦꯠ ꯌꯦꯡꯂꯝꯂꯒ ꯆꯠꯈꯤ꯫ ꯉꯥꯟꯕ ꯅꯣꯛꯐꯦꯠꯀ ꯇꯧꯔꯛꯇꯨꯅ, "ꯃꯁꯛꯇꯤ ꯎꯗꯦ, ꯈꯣꯟꯖꯦꯜꯗꯤ ꯑꯃꯨꯛꯇꯣꯏꯕ ꯂꯣꯏꯔꯦ꯫" ꯕꯦꯂꯤꯛꯅ, "ꯅꯨꯄꯥ ꯅꯪ ꯅꯨꯄꯤ ꯃꯃꯥꯡꯗ ꯆꯥꯡ ꯇꯥꯕ ꯊꯕꯛ ꯇꯧꯔꯤ ꯀꯩꯒꯤꯅꯣ?" "ꯆꯠꯂꯍꯦ! ꯍꯨꯏ ꯏꯃꯥꯅ ꯑꯩꯉꯣꯟꯗ ꯀꯔꯤ ꯇꯧ ꯉꯝꯗꯣꯏꯅꯣ? ꯈꯣꯏꯗꯧ ꯁꯥꯎꯅꯤꯡꯗꯅ ꯑꯩꯅ ꯈꯥꯡꯗ ꯇꯣꯛ ꯊꯥꯗꯗꯣꯏꯅꯤ꯫" "ꯑꯩ ꯒ꯭ꯌꯥꯟ ꯇꯥꯍꯧꯗꯦꯀꯣ꯫ ꯍꯧꯖꯤꯛꯇ ꯑꯩꯒꯤ ꯇꯨꯡꯗ ꯂꯣꯠꯈꯤꯕꯗꯣ ꯀꯅꯥꯅꯣ?" ꯉꯥꯟꯕ ꯏꯀꯥꯏꯔꯛꯇꯨꯅ ꯁꯥꯎꯁꯤꯟꯅꯩ꯫ "ꯌꯥꯔꯦ, ꯅꯣꯏꯅ ꯌꯨꯝꯁꯤꯗ ꯁꯨꯡꯂꯥꯛ ꯂꯥꯛꯄꯤꯔꯣꯏ꯫" ꯁꯥꯎꯁꯤꯟꯅꯔꯒ ꯊꯣꯛꯄ ꯍꯧꯈꯤ꯫ ꯑꯅꯤꯗꯨꯁꯨ ꯅꯣꯛꯇꯨꯅ ꯊꯣꯛꯂꯛꯏ꯫ ꯕꯦꯂꯤꯛꯅ, "ꯍꯨꯏ ꯑꯃꯅ ꯇꯥꯟꯅꯕꯒꯤ ꯑꯗꯨꯛ ꯊꯤꯅ ꯀꯞꯄ ꯍꯧꯅꯕ꯭ꯔꯣ? ꯅꯣꯏꯅꯗꯤ ꯈꯪꯗꯕ꯫" ꯔꯤꯆꯥꯔꯗꯅ, "ꯅꯨꯄꯤ ꯂꯨꯝꯕ ꯍꯥꯏꯁꯤꯗꯤ ꯁꯤ ꯉꯥꯛꯇꯅꯤ꯫" ꯕꯦꯂꯤꯛꯅ, "ꯑꯩꯗꯤ ꯍꯨꯏꯁꯤꯗꯒꯤ ꯍꯦꯟꯅ ꯁꯥꯊꯤꯕ ꯁꯥꯅꯤ ꯑꯣꯛꯅꯗꯣꯏꯁꯦ꯫ ꯅꯪꯅ ꯑꯃꯨꯛ ꯀꯩ?" "ꯍꯣ, ꯁꯤꯒꯤ ꯒꯦ ꯃꯥꯟꯕꯁꯦ ꯁꯤꯅꯤꯗꯅ꯫ ꯈꯪꯅꯤ ꯅꯪꯗꯤ꯫ ꯑꯩꯅ ꯌꯥꯝ ꯊꯤꯅ ꯑꯣꯠꯀꯦ꯫ ꯂꯨꯝꯕ ꯂꯥꯛꯇ ꯂꯥꯛꯈꯤꯁꯅꯨ꯫" ꯕꯦꯂꯤꯛꯅ, "ꯉꯝꯕꯨ ꯉꯝꯗꯣꯏꯔꯣ?" ꯔꯤꯆꯥꯔꯗꯅ, "ꯍꯥꯏꯁꯨ ꯍꯥꯏꯕꯅꯦ, ꯉꯁꯥꯏꯒꯤ ꯍꯨꯏꯗꯣ ꯃꯤ ꯃꯁꯛ ꯈꯪꯉꯤꯀꯣ? ꯑꯇꯩꯗ ꯇꯥꯟꯅꯗꯦꯕ, ꯃꯤ ꯃꯁꯛ ꯈꯪꯅ ꯇꯥꯟꯅꯩꯀꯣ?" ꯕꯦꯂꯤꯛꯅ, "ꯃꯁꯛ ꯌꯥꯝ ꯈꯪꯗ꯭ꯔꯣ? ꯃꯗꯨꯒꯤ ꯍꯤꯡꯆꯥꯕꯤꯗꯨꯅ ꯃꯁꯛ ꯇꯥꯛꯏ ꯑꯣꯏꯔꯝꯅꯤ꯫" "ꯑꯣꯏꯔꯝꯅꯤ꯫ ꯐꯣꯇꯣ ꯍꯣꯗꯒ ꯎꯠꯇꯅ, ꯀꯨꯇꯨ, ꯁꯤꯒꯤ ꯅꯨꯄꯥꯁꯦ ꯍꯦꯛ ꯂꯥꯛꯄꯗ ꯆꯤꯛꯊꯠꯂꯨ ꯀꯥꯏꯅ꯫" ꯔꯤꯆꯥꯔꯗꯅ, "ꯉꯥꯏꯈꯣꯁꯦ, ꯑꯩ ꯍꯣꯔꯦꯟ ꯇꯥꯃꯣ ꯑꯣꯛꯅꯕ ꯁꯣꯏꯗ꯭ꯔꯕꯅꯤ꯫ ꯊꯣꯡꯅꯥꯎꯗꯒꯤ ꯂꯤꯁꯤꯟꯈꯣ꯫" ꯔꯤꯆꯥꯔꯗꯅ, "ꯑꯗꯨꯕꯨꯗꯤ ꯇꯧꯅꯤ ꯍꯥꯏꯕꯨ ꯀꯥꯗ ꯍꯦꯛꯇ ꯂꯩꯔꯝꯃꯤ ꯃꯥꯗꯤ꯫ ꯊꯣꯡ ꯂꯣꯜꯂꯝꯗ꯭ꯔꯣ? ꯉꯁꯤꯗꯣ ꯀꯥꯎꯔꯝꯃꯦꯅꯦ꯫ ꯆꯥꯖꯧ ꯆꯩꯗꯣ꯫" ꯑꯍꯨꯝꯗꯣ ꯉꯥꯡꯅ ꯉꯥꯡꯅ ꯉꯥꯟꯕ ꯍꯥꯟꯅ ꯊꯝꯕꯤꯔꯝꯂꯦ, ꯑꯗꯨꯒ ꯆꯠꯈ꯭ꯔꯦ꯫ ꯉꯥꯟꯕꯁꯨ ꯒꯦꯠꯇ ꯆꯣꯡꯊꯔꯛꯏ, ꯑꯗꯨꯒ ꯍꯥꯏꯔꯞ ꯌꯦꯡꯂꯝꯗꯨꯅ ꯌꯨꯝꯗꯣ ꯀꯥꯕ ꯍꯧꯔꯛꯏ, ꯃꯥꯒꯤ ꯀꯥ ꯌꯧꯅꯕ꯫ ꯁꯣꯝꯗ ꯔꯤꯆꯥꯔꯗꯅ ꯆꯪꯂꯛꯄꯗ ꯍꯥꯏꯁꯨ ꯍꯥꯏꯕꯅꯤ, ꯊꯣꯏꯔꯦꯝꯕꯗꯣ ꯃꯅꯥꯎꯒꯤ ꯀꯥꯗ ꯂꯩꯔꯝꯃꯤ꯫ ꯃꯤꯋꯥ ꯇꯥꯐꯝꯁꯤ ꯏꯪꯖꯕ ꯃꯥꯅ ꯑꯣꯏꯔꯤꯕꯅꯤ꯫ ꯍꯨꯔꯥꯟ ꯂꯅꯥꯒꯤ ꯊꯕꯛꯁꯤ ꯀꯌꯥ ꯍꯩꯒꯟꯗꯦ꯫ "ꯏꯅꯥꯎꯗꯤ ꯋꯤꯟꯗꯣꯗꯒꯤ ꯆꯣꯡꯊꯣꯛꯄꯒ ꯌꯥꯝ ꯍꯩꯔꯝꯃꯤꯖꯥꯠꯅꯤꯅꯦ꯫" "ꯉꯥꯟꯕꯅ ꯆꯠꯁꯦ ꯍꯥꯏꯕꯗꯨꯗ ꯁꯤꯗ ꯆꯠꯅꯤ ꯈꯣꯠꯅꯤ ꯍꯥꯏꯔꯝꯕ ꯌꯥꯗ꯭ꯔꯣ ꯅꯪꯕꯣ?" "ꯇꯥꯃꯣ, ꯕꯕꯥ ꯍꯣꯏꯗꯗꯤ ꯍꯥꯏꯗꯣꯛꯄꯤꯒꯅꯨꯀꯣ꯫" "ꯍꯥꯏꯗꯣꯛꯄ ꯍꯥꯏꯗꯣꯛꯇꯕ ꯇꯣꯛꯈ꯭ꯔꯣ꯫ ꯉꯁꯥꯏ ꯀꯣꯂꯦꯖꯇ ꯂꯥꯛꯏꯗꯨꯅ ꯀꯩꯒꯤ? ꯄꯥꯈꯪ ꯐꯥꯔꯦ, ꯑꯗꯨꯅ ꯅꯨꯄꯤ ꯂꯨꯝꯕ ꯂꯥꯛꯂꯤꯕꯅꯤꯅꯦ꯫" "ꯑꯗꯨꯁꯨ ꯑꯩꯒꯤ ꯅꯠꯇꯦꯀꯣ ꯇꯥꯃꯣ, ꯃꯤ ꯂꯤꯂꯤꯄꯣꯠꯀꯤ ꯂꯨꯝꯕ ꯆꯠꯄꯗꯨꯕꯨ꯫ ꯃꯤꯉꯣꯟꯗ ꯇꯥꯏꯅꯒꯅꯨꯅꯦ꯫ ꯅꯣꯏ ꯑꯍꯨꯝ ꯄꯥꯔꯒ ꯂꯝꯕꯤꯗ ꯑꯐꯥꯎ ꯌꯥꯝ ꯁꯥꯔꯦ ꯍꯥꯏꯕ ꯄꯥꯎ ꯑꯃꯁꯨ ꯇꯥꯏ꯫ ꯑꯣ, ꯀꯥꯏꯗꯅꯣꯗ? ꯑꯣ, ꯑꯣꯟꯊꯣꯛ ꯑꯣꯟꯊꯣꯛꯄ꯫ ꯅꯪ ꯇꯥꯇꯣꯟꯁꯨ ꯊꯣꯛꯂꯛꯑꯅꯤ ꯍꯥꯏꯕꯅꯤ꯫ ꯁꯤꯗꯒꯤꯗꯤ ꯅꯪ ꯅꯨꯡꯉꯥꯏꯔꯅꯤ꯫ ꯑꯍꯥ, ꯀꯩꯅꯣ ꯇꯥꯃꯣ? ꯇꯥꯃꯣꯅ ꯄꯥꯎꯒ ꯇꯝꯂꯨꯔꯕꯣ? ꯄꯥꯎꯒ ꯇꯝꯖꯗꯦ꯫ ꯃꯤ ꯁꯨꯇꯤꯒꯤ ꯊꯣꯛꯂꯛꯄꯅꯤ꯫ ꯇꯥꯃꯣ, ꯇꯥꯇꯣꯟꯗꯣ ꯊꯣꯛꯂꯛꯀꯅꯨ ꯍꯥꯏꯈꯣ ꯌꯥꯗ꯭ꯔꯣ? ꯃꯤ ꯂꯥꯡꯕ ꯌꯥꯔꯔꯣꯏ ꯃꯥ ꯂꯥꯛꯑꯗꯤ꯫ ꯃꯣꯂꯤ ꯃꯣꯂꯤ ꯌꯥꯝ ꯉꯝꯃꯦꯗ꯫ ꯑꯗꯨꯒꯤ ꯅꯠꯇꯦ꯫ ꯇꯥꯇꯣꯟ ꯂꯥꯛꯂꯗꯤ ꯒ꯭ꯌꯥꯟ ꯈꯔ ꯇꯥꯅꯁꯤꯀꯣ꯫ ꯅꯠꯇ꯭ꯔꯗꯤ ꯐꯨꯕꯤꯅꯤ꯫ ꯑꯩ ꯑꯣꯏꯕꯒꯤ ꯅꯪ ꯐꯕꯅꯤ꯫ ꯅꯪ ꯇꯥꯇꯣꯟ ꯑꯣꯏꯔꯝꯃꯗꯤ ꯅꯪ ꯆꯩ ꯐꯅꯗꯤ ꯆꯥꯅꯤ꯫ ꯐꯔꯦꯁꯦ, ꯑꯩ ꯉꯥꯏꯍꯥꯛꯇ ꯄꯣꯊꯥꯒꯦ꯫ ꯒ꯭ꯌꯥꯟ ꯇꯥꯕꯒ ꯁꯥꯖꯤꯜꯂꯝꯂꯒ ꯐꯃꯨꯡꯗ ꯀꯥꯈꯠꯇꯨꯅ ꯇꯨꯝꯈꯤ꯫ ꯊꯣꯏꯔꯦꯝꯕꯁꯨ ꯍꯥꯏꯔꯞ ꯌꯦꯡꯂꯝꯂꯒ, "ꯀꯩ ꯁꯦꯝꯍꯧꯒꯦ?" ꯐꯩꯖꯨꯞ ꯃꯅꯨꯡꯗꯒꯤ ꯑꯗꯨꯝ ꯈꯨꯝꯂꯛꯏ, "ꯌꯥꯔꯅꯤ ꯇꯥꯃꯣ, ꯉꯥꯟꯕ ꯍꯣꯏꯒ ꯆꯥꯔꯛꯏ꯫" ꯃꯅꯥꯎ ꯅꯨꯄꯥ ꯍꯣꯏ ꯄꯨꯜꯂꯤꯕ ꯀꯥꯡꯕꯨꯁꯤ ꯂꯥꯡꯉꯤ ꯍꯥꯏꯕ ꯊꯣꯏꯔꯦꯝꯕ ꯈꯪꯉꯤ꯫ ꯑꯗꯨꯝ ꯑꯣꯏꯅꯃꯛ ꯐꯠꯇꯕ ꯊꯕꯛ ꯇꯧꯕꯗꯤ ꯅꯠꯇꯕꯅꯤꯅ ꯇꯦꯁ ꯃꯇꯝ ꯑꯣꯏꯕꯒ ꯈꯔ ꯐ꯭ꯔꯤ ꯊꯥꯕꯅꯤ꯫ ꯔꯤꯆꯥꯔꯗ ꯄꯤꯛꯂꯤꯉꯩꯗꯒꯤ ꯍꯧꯅ ꯌꯥꯝ ꯂꯦꯝꯕ ꯑꯉꯥꯡ ꯑꯃ ꯑꯣꯏꯅ ꯍꯧꯔꯛꯏ꯫ ꯆꯒꯠ ꯆꯒꯠ ꯇꯧꯗꯦ꯫ ꯕꯦꯂꯤꯛ, ꯃꯃꯥ ꯃꯄꯥꯅ ꯅꯥꯏꯇꯣꯝ ꯄꯣꯛꯄꯒꯤ ꯍꯧꯅꯕꯤ ꯈꯔ ꯀꯦꯅ ꯌꯣꯛꯂꯛꯄꯅ ꯈꯔ ꯃꯉꯥꯎ ꯊꯤꯅ ꯍꯧꯔꯛꯏ꯫ ꯉꯥꯟꯕ꯫ ꯉꯥꯟꯕꯗꯤ ꯁꯛꯂꯣꯟ ꯌꯥꯝꯕ ꯑꯉꯥꯡꯅꯤ꯫ ꯁꯥ ꯁꯟ ꯍꯨꯏ ꯍꯧꯗꯣꯡ ꯀꯌꯥ ꯍꯩꯅꯗꯦ꯫ ꯇꯥꯠ ꯄꯥꯠ ꯌꯥꯝ ꯀꯜꯂꯤ꯫ ꯑꯣꯏꯗꯕ ꯄꯣꯠꯇ ꯑꯋꯣꯏ ꯁꯥꯕ ꯌꯥꯝ ꯀꯜꯂꯤ꯫ ꯉꯥꯟꯕꯁꯨ ꯇꯨꯃꯤꯟꯅ ꯆꯪꯂꯛꯇꯨꯅ ꯂꯥꯏꯔꯤꯛ ꯐꯥꯛꯇꯣꯛꯇꯨꯅ ꯐꯝꯈ꯭ꯔꯦ꯫ ꯃꯣꯏ ꯍꯨꯏꯗꯨꯁꯨ ꯅꯨꯡꯁꯤꯅꯦ꯫ ꯉꯁꯥꯏ ꯅꯨꯡꯁꯤꯗ꯭ꯔꯁꯨ ꯍꯧꯖꯤꯛꯇꯗ ꯅꯨꯡꯁꯤꯔꯦ꯫ ꯀꯃꯥꯏꯅ ꯇꯧꯔꯤꯅꯣ ꯁꯤꯕꯣ? ꯇꯥꯟꯖꯥꯗꯨꯗ ꯊꯣꯡꯗꯣ ꯀꯣꯛ ꯀꯣꯛ ꯊꯤꯜꯂꯛꯏ꯫ ꯃꯣꯟꯗꯥ ꯅꯨꯡꯉꯥꯏꯔꯝꯕꯗꯣ ꯁ꯭ꯋꯥꯏ ꯃꯥꯡꯈ꯭ꯔꯦ꯫ ꯃꯥꯒꯤ ꯅꯨꯡꯉꯥꯏꯕ ꯊꯨꯒꯥꯏ ꯍꯥꯏꯅ ꯁꯥꯎꯅ ꯄ꯭ꯔꯞ ꯄ꯭ꯔꯞ ꯂꯥꯛꯇꯨꯅ ꯊꯣꯡꯗꯣ ꯍꯥꯡꯉꯤ꯫ ꯑꯗꯨꯒ ꯉꯥꯡꯒꯦ ꯍꯥꯏꯅ ꯃꯌꯥ ꯍꯦꯛ ꯀꯥꯊꯣꯛꯄꯒ ꯃꯃꯥ ꯏꯕꯦꯝꯃ ꯊꯕꯥ ꯃꯈꯨꯠꯇ ꯆꯥꯅꯕ ꯈꯔ ꯄꯥꯏꯔꯒ ꯂꯩꯔꯝꯕꯗꯨ ꯎꯕꯗ ꯀꯥꯊꯣꯛꯂꯝꯕ ꯃꯌꯥꯗꯣ ꯎꯝꯁꯤꯟꯈꯤ꯫ "ꯁꯦ ꯁꯦ, ꯉꯁꯥꯏ ꯍꯦꯛ ꯍꯜꯂꯛꯄꯗꯒꯤ ꯀꯔꯤꯁꯨ ꯆꯥꯗ꯭ꯔꯤ꯫ ꯁꯤ ꯆꯥꯊꯣꯛꯑꯣ꯫ ꯑꯗꯨꯒꯅꯦ, ꯂꯥꯏꯔꯤꯛꯇꯣ ꯌꯥꯝ ꯀꯥ ꯍꯦꯟꯅꯁꯨ ꯄꯥꯔꯨꯅꯨ, ꯅꯁꯥꯗꯣ ꯋꯥꯍꯟꯒꯅꯨ꯫" "ꯋꯥꯗꯦꯗ ꯃꯃꯥ꯫" ꯀꯌꯥ ꯃꯥꯅ ꯍꯥꯏꯔꯤꯕ? ꯍꯦꯛ ꯍꯜꯂꯛꯄꯗꯒꯤꯅ ꯅꯨꯄꯤ ꯃꯌꯨꯝꯗ ꯆꯠꯂꯨꯔꯒ ꯁꯣꯝꯗꯅ ꯃꯃꯥ ꯃꯄꯥꯅ ꯂꯥꯏꯔꯤꯛ ꯄꯥꯔꯤ, ꯏꯆꯥꯁꯦ ꯍꯜꯂꯛꯄꯗꯒꯤ ꯊꯣꯛꯂꯛꯇꯦ, ꯋꯥꯔꯝꯂꯅꯤ ꯈꯟꯗꯅ ꯆꯥꯅꯕ ꯄꯨꯕꯤꯔꯛꯂꯤꯕꯅꯤ꯫ "ꯋꯥꯔꯝꯂꯅꯤ ꯅꯆꯥꯅꯨꯄꯥꯗꯣ ꯀꯣꯏꯆꯦꯟ ꯆꯦꯟꯕꯗ꯫ ꯍꯩ, ꯆꯠꯂꯣ ꯆꯣ, ꯃꯤ ꯑꯉꯥꯡꯁꯦ ꯋꯥꯔꯤꯀꯥꯟꯁꯤꯗ ꯌꯥꯝ ꯉꯥꯡꯕꯤꯔꯨꯔꯅꯨ꯫ ꯅꯪꯅ ꯃꯔꯣꯜ ꯑꯃ ꯅꯅꯥꯎꯅꯨꯄꯥꯁꯤ ꯎꯕ ꯌꯥꯗꯦ ꯉꯥꯡꯗꯧꯒꯤ꯫ ꯅꯆꯥꯅꯨꯄꯥꯁꯤꯒꯤ ꯃꯑꯣꯡꯁꯤꯗ ꯍꯦꯛꯇ ꯉꯥꯡꯅꯤꯡꯕ꯫ ꯏꯔꯥꯡ ꯐꯕꯤ ꯅꯪꯗꯤ ꯑꯉꯥꯡꯁꯤꯅ ꯂꯥꯏꯔꯤꯛꯇ ꯊꯋꯥꯏ ꯌꯥꯎꯖꯕꯁꯦ ꯀꯜꯂꯛꯂꯝꯅꯤꯅꯦ꯫" ꯊꯣꯏꯗꯣ ꯄ꯭ꯔꯣꯛ ꯄ꯭ꯔꯣꯛ ꯆꯥꯛꯅ, "ꯑꯩꯅꯦ, ꯑꯩꯅꯦꯀꯣ, ꯏ ꯌꯥꯝ ꯀꯥꯏꯀꯣ꯫" ꯃꯈꯣꯡ ꯊꯤꯟꯗꯨꯅ ꯆꯠꯈꯤ꯫ ꯊꯕꯥ ꯉꯥꯟꯕꯗ ꯑꯣꯟꯁꯤꯟꯗꯨꯅ, "ꯅꯅꯥꯎ, ꯆꯣ ꯆꯣ, ꯉꯥꯏꯍꯥꯛ ꯄꯣꯊꯥꯔꯨꯔꯣ꯫ ꯍꯣꯔꯦꯟ ꯆꯥꯛ ꯂꯣꯏꯔꯀꯥꯟꯗ ꯍꯧꯗꯣꯔꯛꯀꯦ꯫" "ꯍꯣꯏ ꯃꯃꯥ꯫" ꯀꯥꯗ ꯆꯪꯂꯛꯄꯒ ꯐꯃꯨꯡꯗ ꯐꯟ ꯆꯣꯡꯈꯠꯇꯨꯅ ꯐꯣꯟꯗꯨ ꯂꯧꯊꯣꯛꯇꯨꯅ ꯀꯣꯜ ꯇꯧꯗꯨꯅ ꯋꯥꯔꯤ ꯁꯥꯟꯅꯩ ꯔꯤꯆꯥꯔꯗꯅ꯫ "ꯑꯩꯗꯤ ꯇꯥꯃꯣꯅ ꯊꯤꯅ ꯉꯥꯡꯊꯔꯛꯄꯩ ꯋꯥꯅꯤ꯫" ꯕꯦꯂꯤꯛꯅ, "ꯇꯧꯅꯤ, ꯍꯣꯃꯣꯅꯤꯅ꯫ ꯇꯥꯗꯣꯟꯁꯨ ꯀꯨꯏꯔꯔꯣꯏ ꯊꯣꯛꯂꯛꯑꯅꯤ ꯍꯥꯏꯔꯦ꯫" ꯉꯥꯟꯕꯅ, "ꯐꯔꯦ ꯀꯩꯅꯣ ꯑꯗꯨꯗꯤ, ꯂꯤꯂꯤꯄꯨꯠ ꯑꯩꯈꯣꯏ ꯑꯅꯤꯗꯪ ꯆꯠꯂꯒꯦ꯫" "ꯇꯥꯋꯔ, ꯑꯩꯈꯣꯏ ꯑꯅꯤ ꯆꯠꯄꯗꯤ ꯀꯥꯏꯗ ꯌꯥꯔꯅꯤ ꯍꯥꯏꯒꯦ?" ꯔꯤꯆꯥꯔꯗꯅ, "ꯉꯥꯏꯈꯣ, ꯑꯩꯈꯣꯏ ꯑꯍꯨꯝ ꯉꯥꯎꯕ ꯈꯔꯗꯤ ꯍꯟꯕ ꯌꯥꯕꯅꯤ꯫" "ꯑꯩꯈꯣꯏ ꯉꯥꯎꯋꯦ ꯍꯥꯏꯕꯗꯤ ꯀꯅꯥꯅ ꯍꯥꯏꯕ?" ꯕꯦꯂꯤꯛꯅ, "ꯁꯥꯗꯨꯅ ꯉꯥꯎꯕ ꯑꯣꯏꯔꯝꯅꯤꯌꯦ, ꯑꯩꯈꯣꯏ ꯑꯅꯤꯗꯤ ꯉꯥꯎꯗꯦ꯫" ꯔꯤꯆꯥꯔꯗꯅ, "ꯅꯥꯎ, ꯅꯪꯅ ꯁꯥꯟꯅꯔꯤꯕ ꯔꯣꯜꯁꯤꯅ ꯀꯩ?" "ꯄꯪꯅ ꯁꯥꯟꯅꯕ ꯍꯥꯏꯗꯨꯅꯤ꯫ ꯅꯨꯄꯤ ꯐꯪꯗꯕꯁꯤꯡꯒꯤ ꯐꯣꯔꯃꯨꯂꯥꯅꯤ꯫ ꯅꯨꯄꯤ ꯐꯪꯗꯕ, ꯅꯨꯄꯤ ꯐꯪꯗꯕ, ꯁꯤꯕꯨ ꯑꯩꯅꯔꯣ? ꯃꯗꯨꯒꯤ ꯂꯩꯈꯠꯄꯤ ꯅꯨꯄꯤꯗꯨꯅ ꯌꯥꯕꯤꯗꯕꯩ ꯋꯥꯅꯦ꯫ ꯑꯩꯈꯣꯏꯒꯤ ꯁꯛꯇꯥꯁꯤꯅꯤ ꯅꯨꯄꯤ ꯃꯌꯥꯝꯅ ꯀꯦꯜꯂꯤꯁꯤ꯫" "ꯀꯅꯥ ꯅꯨꯄꯤꯅꯣ ꯅꯪꯉꯣꯟꯗ ꯀꯦꯜꯂꯤꯁꯤꯕꯣ? ꯃꯁꯛꯄꯨ ꯈꯪꯅꯤꯡꯉꯤꯅꯦ꯫ ꯂꯩꯈꯠꯄꯤ ꯅꯨꯄꯤꯅ ꯐꯥꯎ ꯌꯥꯗ꯭ꯔꯕ ꯅꯪꯉꯣꯟꯗ ꯀꯔꯝꯕ ꯃꯃꯤꯠ ꯇꯥꯡꯕꯤꯅꯣ ꯌꯥꯕꯤꯔꯤꯁꯦ?" ꯔꯤꯆꯥꯔꯗ ꯃꯣꯂꯤ ꯃꯣꯂꯤ, "ꯌꯥꯔꯦ ꯂꯤꯂꯤꯄꯨꯠ ꯅꯪꯁꯨ꯫ ꯑꯦ, ꯅꯣꯏ ꯑꯅꯤ ꯃꯤꯆꯪꯒ ꯆꯪꯅꯩꯕ? ꯅꯊꯧ ꯂꯩꯕ꯭ꯔꯣ?" ꯕꯦꯂꯤꯛ ꯎꯁꯤꯠꯇꯅ, "ꯊꯔꯁꯗꯦ, ꯅꯣꯏ ꯑꯅꯤꯅ ꯁꯇꯔꯗꯦ꯫ ꯑꯩꯉꯣꯟꯗꯒꯤ ꯍꯦꯟꯕ ꯉꯝꯒꯗꯕ ꯅꯠꯇꯦꯀꯣ꯫" "ꯌꯥꯔꯦ꯫" ꯔꯤꯆꯥꯔꯗꯅ, "ꯕꯥꯏ, ꯊꯝꯃꯒꯦ, ꯇꯥꯇꯣꯟ ꯋꯦꯇꯤꯡ ꯆꯪꯉꯛꯑꯦ꯫ ꯊꯝꯃꯣ, ꯊꯝꯃꯣ꯫" ꯑꯅꯤꯗꯣ ꯊꯝꯈꯤꯕꯒ ꯇꯥꯇꯣꯟꯁꯨ ꯃꯤꯁ ꯀꯣꯜ ꯇꯥꯈ꯭ꯔꯦ꯫ ꯄꯥꯈꯠꯅ ꯁꯠ ꯀꯣꯜ ꯕꯦꯛ ꯇꯧꯖꯩ꯫ ꯍꯦꯛ ꯄꯥꯏꯔꯛꯄꯒ, "ꯅꯨꯄꯤꯒ ꯀꯣꯏꯔꯕ ꯅꯪꯕꯣ? ꯋꯦꯇꯤꯡꯒ ꯂꯩꯔꯤꯁꯦ?" "ꯏꯁ, ꯅꯨꯄꯤꯒ ꯅꯠꯇ꯭ꯔꯗꯤ ꯋꯥꯔꯤ ꯁꯥꯟꯅꯕꯁꯨ ꯌꯥꯗꯕ꯭ꯔꯣ?" "ꯁꯛ ꯐꯖꯕ ꯑꯅꯤꯗꯣ ꯑꯣꯏꯔꯝꯅꯤꯅꯦ꯫" "ꯅꯠꯇꯦ, ꯅꯣꯏ ꯑꯍꯨꯝ ꯄꯥꯔꯒ ꯀꯣꯏꯗꯅ ꯂꯥꯡꯗꯅ ꯁꯨꯝ ꯂꯩꯔꯕꯣ? ꯇꯥꯃꯣꯅꯗꯤ ꯅꯪ ꯂꯥꯏꯔꯤꯛ ꯄꯥꯍꯧꯔꯤ ꯍꯥꯏꯔꯦ꯫ ꯑꯗꯨꯒ ꯅꯪꯗꯤ ꯌꯥꯝ ꯐꯖꯅ ꯄꯥꯕꯖꯥꯠꯅꯤꯅꯦ ꯍꯥ?" "ꯑꯁ, ꯇꯥꯇꯣꯟ, ꯉꯁꯤ ꯇꯤꯆꯔ ꯗꯦꯒꯤ ꯐꯪꯁꯟ ꯑꯃ ꯇꯧꯋꯤ꯫ ꯑꯗꯨꯒꯤ ꯍꯌꯦꯡꯗꯣ ꯂꯣꯏꯁꯤꯟꯕ ꯆꯠꯀꯗ꯭ꯔꯅ ꯀꯣꯜ ꯇꯧꯔꯛꯑꯝꯕꯅꯤ꯫" "ꯂꯝ ꯌꯥꯝ ꯍꯦꯟꯅꯨꯀꯣ, ꯇꯥꯇꯣꯟꯁꯨ ꯊꯣꯛꯂꯛꯑꯅꯤ꯫ ꯑꯗ ꯅꯪꯒꯤ ꯀꯩꯀꯩ ꯂꯩꯔꯧꯒꯦ? ꯑꯗꯨ ꯍꯪꯒꯦ ꯍꯥꯏꯅ ꯀꯣꯜ ꯇꯧꯔꯛꯄꯅꯤ꯫" "ꯁꯤꯜꯚꯔ ꯀꯂꯔꯒꯤ ꯋꯥꯆ ꯑꯃ ꯂꯩꯔꯣ, ꯆꯞ ꯃꯥꯟꯅꯕ꯫" "ꯍꯣꯏ, ꯍꯣꯏ꯫ ꯑꯗꯣ ꯇꯥꯃꯣꯅ ꯋꯥ ꯑꯃꯁꯨ ꯍꯥꯏꯔꯛꯏꯅ꯫" "ꯀꯩ ꯍꯥꯏꯔꯛꯏꯅꯣ? ꯇꯥꯃꯣꯅ ꯍꯥꯏꯔꯤꯁꯤꯡꯗꯣ ꯍꯥꯏꯁꯤꯟꯅꯕ ꯉꯥꯛꯇꯅꯤꯀꯣ꯫ ꯑꯩ ꯀꯣꯏꯕꯒ ꯑꯝꯇ ꯆꯠꯇꯦ꯫ ꯀꯥꯏꯗꯩ ꯀꯣꯏꯕ ꯆꯠꯄꯩ ꯃꯇꯝꯒ ꯐꯪꯗꯦ꯫" "ꯑꯣ, ꯑꯩꯅ ꯈꯜꯂꯤꯁꯦ ꯆꯨꯝꯃꯦꯗꯅ꯫ ꯇꯥꯃꯣꯅ ꯀꯩꯝꯇ ꯍꯥꯏꯔꯛꯇꯦꯀꯣ꯫ ꯅꯪ ꯈꯔ ꯉꯥꯎꯔꯦ ꯍꯥꯏꯕꯁꯦ ꯑꯩ ꯈꯪꯉꯕꯅꯦ꯫" ꯔꯤꯆꯥꯔꯗ ꯏꯛ ꯑꯛ ꯇꯧꯗꯨꯅ ꯂꯩ꯫ "ꯉꯥꯎꯒꯅꯨ ꯍꯥꯏꯕ ꯅꯠꯇꯦ꯫ ꯇꯤꯅꯦꯖ ꯃꯇꯝꯅꯤ꯫ ꯑꯗꯨꯕꯨ ꯃꯇꯥꯡ ꯃꯇꯝ ꯈꯪꯅ ꯉꯥꯎꯒꯗꯕ꯫ ꯑꯗꯨꯕꯨ ꯑꯩꯒꯤ ꯃꯥꯡꯗ ꯉꯥꯎꯔꯛꯄꯗꯤ ꯌꯥꯔꯣꯏꯀꯣ꯫ ꯇꯞ ꯇꯥꯈꯩ ꯐꯨꯊꯔꯝꯅꯤ꯫" "ꯉꯥꯎꯔꯣꯏꯗ ꯇꯥꯇꯣꯟ꯫ ꯑꯗꯣ ꯀꯩ ꯅꯨꯃꯤꯠꯇ ꯊꯣꯛꯂꯛꯇꯣꯏꯅꯣ?" "ꯍꯌꯦꯡ ꯉꯟꯅ ꯁꯣꯄꯤꯡ ꯆꯠꯂꯅꯤ, ꯑꯗꯨꯒ ꯍꯪꯆꯤꯠ ꯆꯠꯂꯅꯤ꯫ ꯍꯌꯦꯡ ꯍꯟꯕ ꯌꯥꯕꯅꯤ꯫ ꯇꯥꯃꯣꯅ ꯍꯥꯏꯕꯗ ꯅꯪ ꯇ꯭ꯌꯨꯁꯟ ꯆꯠꯂꯦ ꯍꯥꯏꯅꯁꯨ ꯇꯥꯏ꯫ ꯑꯗꯨꯅ ꯅꯨꯡꯉꯥꯏꯇ꯭ꯔꯦ ꯇꯧꯕꯅꯤ꯫" "ꯍꯣꯏ ꯇꯥꯇꯣꯟ, ꯆꯠꯂꯦ꯫" "ꯑꯦꯛꯖꯥꯝꯅ ꯀꯌꯥꯝ ꯋꯥꯠꯂꯤꯕ?" "ꯋꯥꯠꯂꯤꯗ꯫" "ꯃꯊꯪ ꯊꯥꯗ ꯅꯠꯇ꯭ꯔꯅꯦ ꯅꯣꯏꯒꯤꯗꯨꯕꯣ?" "ꯑꯧ, ꯃꯥꯅꯤ꯫" "ꯐꯔꯦ, ꯐꯔꯦ꯫ ꯅꯪꯁꯨ ꯂꯥꯏꯔꯤꯛ ꯈꯔ ꯌꯦꯡꯉꯨ꯫ ꯍꯟꯗꯛ ꯑꯃꯨꯛꯀ ꯋꯦꯇꯤꯡ ꯂꯩꯔꯝꯃꯗꯤ ꯅꯥꯇꯩ ꯆꯥꯔꯣꯏꯀꯣ꯫" "ꯂꯩꯔꯣꯏꯗ ꯇꯥꯇꯣꯟ꯫" ꯌꯥꯝ ꯒ꯭ꯌꯥꯟ ꯇꯥꯅꯒ ꯍꯥꯏ꯫ ꯐꯣꯟ ꯊꯝꯈꯤꯕꯒ ꯑꯅꯤꯗꯨꯗ ꯀꯣꯜ ꯇꯧꯗꯨꯅ ꯋꯥꯔꯤꯁꯤꯡꯗꯨ ꯇꯝꯃꯤ꯫ ꯇꯥꯇꯣꯟꯅ ꯁꯤ ꯍꯥꯏꯔꯛꯏ, ꯁꯨꯃꯥꯏ ꯇꯧꯅꯨ ꯍꯥꯏ, ꯄꯨꯝꯅꯃꯛ ꯇꯝꯂꯤ꯫ ꯉꯥꯟꯕꯅ, "ꯃꯋꯥ ꯂꯧꯗꯦ꯫" ꯕꯦꯂꯤꯛꯅ, "ꯍꯣꯏ, ꯍꯣꯏ ꯍꯥꯏꯔꯒ ꯑꯗꯨꯝ ꯂꯩꯕꯤꯔ ꯂꯣꯏꯔꯦ, ꯑꯗꯨꯒ ꯇꯧꯕꯤꯗ꯭ꯔ ꯂꯣꯏꯔꯦ꯫" ꯉꯥꯟꯕꯅ, "ꯃꯣꯏꯗꯤ ꯉꯥꯎꯔꯛꯇꯕꯁꯤ ꯉꯥꯏ꯫" "ꯑꯗꯨꯅꯤ꯫" "ꯋꯥꯆ ꯄꯨꯔꯛꯂꯒ ꯊꯤꯜꯂꯛꯑꯣ, ꯂꯧꯕ ꯂꯥꯛꯄ ꯇꯜꯂꯤꯀꯣ, ꯅꯣꯏꯒꯤ ꯍꯤꯡꯆꯥ ꯌꯥꯏꯇꯝꯕꯗꯣ ꯎꯅꯕ ꯇꯜꯂꯤ꯫" ꯔꯤꯆꯥꯔꯗꯅ, "ꯑꯁ, ꯌꯥꯔꯣꯏ꯫ ꯑꯩꯈꯣꯏ ꯇꯋꯥꯔꯁꯦ ꯀꯧ ꯑꯗꯨꯗꯤ, ꯃꯥꯒꯤ ꯑꯔꯨ ꯁꯕꯖꯦꯛꯅꯤ꯫" "ꯇꯋꯥꯔ, ꯇꯥꯇꯣꯟ ꯂꯥꯛꯑꯀꯥꯟꯗ ꯑꯩꯈꯣꯏꯗ ꯂꯥꯛꯑꯣ, ꯑꯗꯨꯒ ꯇꯥꯠ ꯈꯔ ꯇꯧꯔꯝꯃꯣ, ꯅꯠꯇ꯭ꯔꯗꯤ ꯑꯩ ꯇꯣꯠꯄ ꯇꯥꯔꯦꯕ ꯐꯤꯕꯝꯗꯨꯒ꯫" "ꯅꯣꯏꯗ ꯂꯥꯛ ꯂꯩꯔꯗꯤ ꯑꯩꯗꯤ ꯅꯨꯄꯤꯗꯤ ꯀꯅꯥ ꯂꯨꯝꯕ ꯆꯠꯄꯤꯗꯣꯏꯕ? ꯊꯕꯛ ꯌꯥꯝ ꯆꯤꯜꯂꯤꯀꯣ ꯑꯩ꯫" "ꯅꯪꯒꯤ ꯅꯨꯄꯤ ꯎꯅꯕꯗꯣ ꯂꯤꯂꯤꯄꯨꯠ ꯃꯥꯏ ꯆꯠꯆꯁꯅꯤ꯫" "ꯉꯝꯃꯔꯣꯏ ꯑꯩꯗꯤ꯫ ꯃꯥ ꯂꯩꯇ꯭ꯔꯤꯉꯩ ꯃꯆꯦ ꯑꯗꯨ ꯂꯨꯝꯃꯨꯒꯦ ꯈꯜꯂꯒ ꯏꯆꯦꯁꯨ ꯄꯨꯔꯒ ꯆꯠꯂꯅꯤ꯫" ꯋꯦꯇꯤꯡ ꯑꯃꯨꯛ ꯆꯪꯂꯛꯏ꯫ ꯑꯗꯨꯒ ꯈꯪꯕ ꯅꯠꯇꯦ, ꯋꯥꯔꯤ ꯅꯨꯡꯉꯥꯏꯔꯤꯉꯩ꯫ "ꯍꯌꯦꯡꯗꯤ ꯑꯝꯇ ꯅꯩꯁꯦ꯫" "ꯅꯩꯗꯅꯗ ꯂꯩꯔꯕ ꯅꯣꯏꯅ ꯍꯧꯖꯤꯛ ꯀꯩ ꯑꯃꯨꯛ ꯅꯩꯒꯦ ꯍꯥꯏꯕꯅꯣ?" ꯅꯍꯥꯟꯈꯩꯒ ꯃꯥꯟꯅꯗꯕ ꯃꯑꯣꯡꯗꯅꯤ ꯅꯩ ꯆꯥꯏꯁꯦ꯫ ꯑꯣꯏꯃꯥ!" ꯑꯅꯤꯗꯨ ꯄꯥꯈꯠꯅ, "ꯀꯩꯗꯧꯔꯦ ꯍꯥ? ꯀꯩꯗꯧꯔꯒꯦ?" "ꯇꯥꯇꯣꯟ, ꯇꯥꯇꯣꯟ ꯋꯦꯇꯤꯡ ꯆꯪꯉꯦ꯫" "ꯄꯥꯏꯔꯨꯅꯨ, ꯅꯪꯕꯨ ꯃꯇꯨꯔꯣ? ꯍꯧꯖꯤꯛꯇ ꯁꯥꯟꯅꯗ ꯉꯥꯏꯔꯤ, ꯑꯃꯨꯛ ꯀꯣꯜ ꯇꯧꯔꯛꯏꯁꯤꯕꯣ?" "ꯅꯪꯂꯣ ꯃꯥꯔꯣ? ꯒꯦꯁꯁꯦ ꯀꯔꯝꯕꯅꯣ?" "ꯇꯥꯅꯤꯡꯗꯦꯀꯣ, ꯑꯩ ꯍꯥꯠꯀꯦ ꯍꯥꯏꯔꯅꯤ꯫" "ꯁꯥꯗꯨ, ꯌꯥꯔꯦ, ꯅꯪ ꯊꯝꯃꯨ꯫" ꯀꯣꯜꯗꯨ ꯊꯝꯈ꯭ꯔꯦ꯫ ꯔꯤꯆꯥꯔꯖꯇꯣ ꯀꯣꯜ ꯕꯦꯛ ꯇꯧꯈꯤꯗ꯭ꯔꯦ꯫ ꯉꯥꯟꯕꯁꯨ ꯃꯌꯥꯗꯨ ꯂꯥꯎꯅ ꯂꯥꯎꯅ ꯀꯥꯗꯨꯅ ꯍꯀꯥꯝ ꯆꯜꯂꯤ꯫ "ꯅꯈꯌꯥꯠꯇꯨꯗ ꯑꯩ ꯆꯪꯕ ꯆꯜꯂꯅꯤ꯫ ꯑꯣꯏꯃꯥ, ꯍꯨꯔꯥꯟꯕꯤ!" "ꯀꯩ ꯋꯥꯈꯜ ꯈꯟꯕꯗ ꯈꯪꯉꯤꯅꯣ? ꯅꯪꯕꯒꯤ ꯅꯨꯄꯤꯔꯣ ꯑꯩꯒꯤ ꯀꯥꯗ ꯅꯨꯡꯗꯥꯡꯁꯤꯗ ꯆꯪꯂꯛꯏꯁꯦ?" "ꯑꯦ,